마땀 뒤에도 막 혹전기 누밋 아시기 농안남다기 마땀마도 역시 렉암 싱카이 간바도 싸우르바 콩낭아두기 막 콩다 농안남다기 마땀마도 막 하가도 크록크록 나콕라가 tum막 레이링이 마기 마링 발라와이 꼬리엘 타가도 납도노 마링 바나 동누노 레이리비 힝사비 올라비 라이린 비아도나 싱카이 간바기 마사도도 쿠파가도노 빡빡 타르가 혹도락람이 싱카이 간바도 칸프레이 강남비 갑 강톡 톡라이 모밋 마나도 이파이파이 라이린 비아도노 shum나 하이리 Hai singkai ngan ba nang na mata masuk yam na panthali ba sikari gino amai ba tolen gi manakta ai uthu na mak yaung na set kada bani lambi se na nangonda ai na pau khong kaya susan ga da balai mata mangan ba kana de nang na hausik lambi da set pa matam da taibang kana su u ba thengna ba fanglaro hanagi malem taibang pala do natra bani hausik ti tarang malang oiren hak adu da do mak leiragan hiengutu lambi lamjao se miyoi kana sana drabani 쿨 싱어시 마폼바랑 칸그나 로이나막 자가자가 코딩마카 따르가 레이크라바니 아이코이나 혹식 샷도리바 마폼마시다 다이방 미오이바 따바 쿨라마타 라나 샷바 탱나로이 아마이바 톨렌기 람 하이바도 마윰마도 마두마디 아이나 람 딱라게 마두 여 파우브나 학 페라우드나 샷가다바니코 하골룸 셀라시시 아슌나 라이레미야두나 하이락라바시다 싱카잉만 베도 마학수 파캇보이 기보이 타오르가 푹 라우나 호골락란 아두가 판타바 타우데 마학 아도 마마이 마미타 보이 타다 보이 타오르가 라이렘비두나 하이비기 마tung 인나 막콩콩 탕 아도 파이나 탕라가 콩셋 하우크리 나칼라 마롬나 감다우리 싱카잉만 바 아마디 삼자이 마윰다니 삼자이두디 마나우니 파동랑데기 한질락티 하이드는 칸바데기 하라우는 로이크리 마항네 유마시다 타우닝 마닝 타우바 야르간 아마디 마항네 싱카잉만 바기 누피 아주 스마팜 람담다 탄톡바 야간이 하이브도 마항네 칸자나라가 하라우다 야암나 마항나 호골라까 마탐다 싱카잉만 바기 누피 아주디 유마시다 술레이람데 가라이 셋키바노 하이드나 마항나 꼬이티티 가왕싱 아두부 까우바 야바 티라바수 팡디 바란도 모아이싱이 하이나 마항나 칸토이 망골라두도 팜댕라가 레이리 마기 누피 메나가두디 와칼라도 아무 망부금 타우 마사기 토이나게 칼루바 타우디 삼자예도 마사시 따가따가 떼고 강 마사마기 모옹도 떠락바시다 미라이가 오키데 누피야 돈비 아마 티라게 하이비기 마타고 와칼 몬다 누가이나 마기 망골라두도 팜댕라가 레이링에 셰라가시다 마코이 콜라시기 니파나 하카라 말라이 아두가 삼자이다 숨나 파우탐라리 이나우 삼자이 아이코인 락리바시 나오고 가리고마 마타나게 하이드네 타오리바 이타오 이영훈이 삼자이 15 한닥 마락 마사 한우바 아무금 얌 소나 오키바다이 아두가 혹시 오리바시나 마항나 하 오이링이 박항 오이링이 싹담 마두 레이람리바시 부카람 타오리바 아이딩 악다바 ngam데니 타오 시보 마기시 모응아마니코 락미나리바니 파마두나 호이다 이타오 마두나 둥오이나람라시 아이코인 락리바두기 마람마두 하이라시 아이나우 삼자이 tay karigina tay khoine laklibasi nanau ni pa singkhai ngan badu leibra ma ki maramda hangge haiduna lakpani samjayu thawoidabagi mawongda ma ki koye du dama khut aduna nalaga kadai digi nau ni pa nu da ai gi nau nu pa ga leiti mayam masak khangda ba ingonda khut thagi haiduna tawba ai lawtu na badu ai gi nau ni pa ni haiduna khai kadra leite yo masida maha khakta ti maha ki nupiya du suai na mikap thorak pada hawalak pada leiram dre kada set ki badu khangdri khongba lupa na siraga targa leiram liga haira badi aina haraw goda basi madu gi maram kari leibanan ata da ani ne laglaga hangbiri basibo lagli bani pani adu mata mani haiduna samjai du da mamit khani adu bu haide di haira ge haiba gi mata gum ni pamana inau samjai ashum taw bani ngarang do na hakin nau pani pa do ai khoine lambi lamang da thengna bani 마사도 아프나바 아마나 부금 따오니 콜기 곤질라도 엄나도 막 토키바니 코이네 거웅앙라바 수마하 쿰데 마사도 마싱 마쇼 나이바기 모옹 따오야이 코이다 수미디엥 나이엥 아마 떠럼라가도 막 뚜민나 싹키니 마두기다 막다이 코이 하이게 하이게 락바니 나 코이게 나실나 나우 눅시나다바기 와도다이 코이가 타마카노이 코이 캉데고 따오바다보 라이카이 마실니 쿨 마시니 아이 코이 유아디 눅시샤나바 하이바시나 콰이디기 아토이바 람셋니고 khoi sale atung manau pau go senjarak laro he khoi sale wai kya si hairam lagani pani makto tafing saurang na mamai thung pura ga thokri jai si mamangi matam da di makhoi na suki matik fa bani pa mani haidan khalam di bani adu bo ngasi ma ki wongang singang mo mataw si da khangli nunghan na bani pa mani haibado ashum tawna numit asi phaniam di hogjin khirami numit asi gi nungthel ge matam yok silaglaba kanda nakala marom na kamdawri asi lamdam lairo leikha nungda
ꯅꯍꯥꯟꯒꯤ ꯅꯨꯃꯤꯠꯇ ꯈꯣꯝꯂꯦꯟ ꯇꯨꯡꯒꯨꯟ ꯇꯥꯟꯗꯨꯅ ꯂꯩꯈ꯭ꯔꯕ ꯁꯣꯡꯄꯥꯗꯣ ꯍꯧꯖꯤꯛ ꯈꯛꯇꯗ ꯃꯤꯀꯞ ꯊꯣꯔꯛꯂꯝꯃꯤ ꯃꯍꯥꯛꯇꯤ ꯅꯨꯡꯉꯥꯏꯅ ꯁꯅꯥꯒꯤ ꯐꯝꯕꯥꯜ ꯂꯥꯡꯂꯕ ꯁꯅꯥꯒꯤ ꯐꯃꯨꯡ ꯑꯗꯨꯗ ꯊꯈꯤꯕꯗꯒꯤ ꯃꯤꯀꯞ ꯊꯣꯛꯅꯤ ꯈꯪꯗꯈꯩ ꯄꯨꯡꯉꯩ ꯇꯨꯝꯊꯔꯨꯕ ꯆꯥꯡ ꯂꯥꯏꯔꯝꯂꯦꯟꯒꯤ ꯃꯊꯦꯜ ꯂꯨꯀꯣꯏ ꯀꯌꯥꯗꯣ ꯆꯥꯁꯤꯜꯂꯨꯕꯅ ꯃꯁꯥꯗꯨꯁꯨ ꯀꯟꯕꯅ ꯂꯣꯏꯔꯤ ꯍꯥꯝꯒ ꯄꯥꯛꯀꯛ ꯑꯣꯏꯔꯤ ꯃꯍꯥꯛꯅ ꯃꯤꯀꯞ ꯊꯣꯛꯂꯛꯄ ꯀꯥꯟꯗ ꯃꯍꯥꯛꯀꯤ ꯃꯅꯥꯛꯇ ꯁꯤꯂꯥꯏ ꯁꯥꯌꯣꯜ ꯂꯧꯔꯤꯕ ꯅꯤꯄꯥꯗꯨ ꯂꯩꯔꯝꯃꯤ ꯃꯤꯑꯣꯏꯕ ꯑꯃꯒ ꯆꯞ ꯃꯥꯟꯅꯅ ꯂꯩꯔꯝꯂꯤ ꯃꯃꯥꯡꯒꯤ ꯃꯇꯝꯗꯗꯤ ꯃꯍꯥꯛꯅ ꯑꯍꯥꯟꯕ ꯎꯈꯤꯕꯗꯗꯤ ꯋꯥꯡ ꯆꯥꯎꯔꯒ ꯃꯀꯣꯛ ꯇꯔꯥ ꯄꯥꯟꯕ ꯑꯣꯏꯅ ꯎꯈꯤꯕꯅꯤ ꯑꯗꯨꯕꯨ ꯍꯧꯖꯤꯛ ꯂꯩꯔꯝꯂꯤꯕꯁꯤꯗꯤ ꯇꯥꯏꯕꯪ ꯃꯤꯑꯣꯏꯕ ꯏꯆꯝ ꯆꯝꯕ ꯑꯃꯒꯨꯝꯅ ꯃꯀꯣꯛꯇ ꯁꯅꯥꯒꯤ ꯂꯨꯉꯨ ꯎꯞꯂꯒ ꯁꯅꯥꯒꯤ ꯐꯤꯖꯣꯜꯅ ꯂꯩꯇꯦꯡꯂꯒ ꯃꯍꯥꯛꯀꯤ ꯃꯅꯥꯛꯇ ꯐꯝꯗꯦꯡꯂꯒ ꯂꯩꯔꯝꯃꯤ ꯃꯍꯥꯛꯅ ꯍꯧꯒꯠꯂꯛꯄꯗ ꯎꯔꯒ ꯃꯃꯣꯟ ꯃꯤꯅꯣꯛ ꯑꯃ ꯅꯣꯛꯂꯒ ꯃꯈꯨꯠ ꯑꯗꯨꯗ ꯀꯔꯤꯒꯨꯝꯕ ꯄꯣꯠꯁꯛ ꯑꯃ ꯄꯥꯏꯔꯒ ꯃꯉꯣꯟꯗ ꯃꯨꯟꯅ ꯌꯦꯡꯂꯒ ꯂꯩꯔꯝꯃꯤ ꯁꯣꯡꯄꯥꯗꯨꯅ ꯍꯧꯒꯠꯂꯛꯂꯒ ꯀꯅꯥ ꯀꯅꯥ ꯂꯩꯕꯒꯦ ꯀꯥꯁꯤꯗ ꯂꯩꯕꯤꯔꯤꯕꯁꯤꯅ ꯀꯅꯥꯅꯣ ꯍꯥꯏꯗꯨꯅ ꯍꯪꯕ ꯃꯇꯝꯗ ꯑꯁꯤ ꯂꯥꯏꯅ ꯂꯥꯡꯉꯣ ꯂꯪꯗꯥꯏ ꯂꯧꯔꯕꯗꯨꯅ ꯑꯁꯨꯝꯅꯕꯨ ꯃꯃꯣꯟ ꯅꯣꯛꯂꯒ ꯍꯥꯏꯔꯛꯂꯝꯃꯤ ꯍꯦ ꯇꯥꯏꯕꯪ ꯑꯣꯏꯕ ꯁꯣꯡꯄꯥ ꯑꯩ ꯑꯁꯤꯕꯨ ꯅꯍꯥꯛ ꯈꯪꯗ꯭ꯔꯕꯔꯅꯤ ꯑꯁꯤ ꯂꯥꯏ ꯍꯥꯏꯕꯗꯣ ꯑꯩꯅꯤꯅꯤ ꯃꯁꯤꯅ ꯑꯩꯒꯤ ꯇꯣꯉꯥꯟꯕ ꯁꯛꯂꯣꯟ ꯑꯃꯅꯤ ꯃꯃꯥꯡꯒꯤ ꯃꯇꯝꯗꯗꯤ ꯑꯩ ꯑꯁꯤ ꯀꯣꯛ ꯇꯔꯥ ꯂꯣꯡꯂꯒ ꯋꯥꯡ ꯆꯥꯎꯅ ꯇꯥꯏꯕꯪ ꯃꯤꯑꯣꯏꯕꯒꯤ ꯁꯕꯥꯟ ꯃꯥꯅ ꯅꯍꯥꯛꯅ ꯎꯈꯤꯕꯅꯤ ꯑꯗꯨꯕꯨ ꯍꯧꯖꯤꯛ ꯑꯩꯅ ꯂꯩꯔꯤꯕꯁꯤꯅ ꯑꯩꯒꯤ ꯃꯃꯣꯟ ꯅꯣꯛꯄ ꯃꯥꯏꯊꯣꯡ ꯇꯥꯏꯕꯪ ꯃꯤꯒ ꯁꯛ ꯃꯥꯟꯅꯔꯕ ꯁꯛꯇꯝ ꯑꯃꯗꯅꯤ ꯑꯩꯅ ꯂꯩꯔꯤꯕꯁꯤ ꯍꯧꯒꯠꯂꯣ ꯅꯍꯥꯛꯅ ꯇꯨꯝꯈ꯭ꯔꯤꯕꯁꯤ ꯅꯣꯡꯃ ꯅꯤꯅꯤꯗꯤ ꯁꯨꯔꯦ ꯅꯪꯅ ꯅꯨꯡꯉꯥꯏꯅ ꯇꯨꯝꯖꯕꯗꯨꯗ ꯏꯅꯥꯏ ꯁꯦꯟ ꯀꯌꯥꯗꯁꯨ ꯑꯩꯅ ꯍꯥꯏꯔꯒ ꯍꯧꯗꯣꯛꯍꯟꯒꯗꯕꯗꯣ ꯍꯧꯗꯣꯛꯍꯟꯗ꯭ꯔꯕꯅꯤ ꯅꯃꯤꯠ ꯄꯦꯅ ꯇꯨꯝꯖꯔꯕ ꯅꯠꯇ꯭ꯔꯥ ꯍꯧꯒꯠꯂꯣ ꯍꯧꯖꯤꯛꯇꯤ ꯑꯩꯅ ꯍꯥꯏꯈꯤꯕꯒꯤ ꯃꯇꯨꯡ ꯏꯟꯅ ꯅꯪꯒꯤ ꯂꯩꯈꯤꯗꯕꯤ ꯂꯣꯏꯅꯕꯤ ꯁꯣꯡꯅꯨ ꯑꯃꯗꯤ ꯅꯍꯥꯛꯀꯤ ꯈꯨꯜ ꯑꯗꯨꯗ ꯂꯩꯈꯤꯗꯕ ꯃꯤꯑꯣꯏ ꯀꯌꯥꯗꯨ ꯊꯦꯡꯅꯕꯒꯤ ꯑꯌꯥꯕ ꯑꯗꯣ ꯑꯩꯅ ꯍꯧꯖꯤꯛꯇꯤ ꯄꯤꯔꯒꯅꯤ ꯂꯥꯛꯂꯣ ꯑꯩꯒꯤ ꯇꯨꯡ ꯏꯜꯂꯛꯂꯣ ꯅꯍꯥꯛꯅ ꯀꯔꯝꯕ ꯍꯥꯟꯅ ꯊꯦꯡꯅꯅꯤꯡꯉꯤ ꯍꯥꯏꯕꯗꯣ ꯑꯩꯉꯣꯟꯗ ꯍꯥꯏꯌꯨ ꯃꯤꯑꯣꯏ ꯑꯗꯨ ꯍꯥꯟꯅ ꯑꯩꯅ ꯃꯍꯥꯛꯀꯤ ꯃꯅꯥꯛꯇ ꯅꯪꯕꯨ ꯁꯣꯏꯗꯅ ꯄꯨꯔꯒꯅꯤ ꯁꯣꯡꯄꯥꯗꯨ ꯉꯥꯏꯍꯥꯛꯇꯪꯗꯤ ꯋꯥꯈꯜ ꯑꯗꯨ ꯇꯔꯪ ꯆꯠꯄꯒꯤ ꯃꯑꯣꯡ ꯇꯧꯏ ꯃꯍꯥꯛꯅ ꯂꯩꯔꯝꯂꯤꯕꯁꯤ ꯇꯁꯦꯡꯅ ꯃꯃꯥꯡꯗ ꯇꯣꯡꯈꯤꯕꯁꯤꯡꯗꯨ ꯃꯊꯪ ꯅꯤꯡꯁꯤꯡꯖꯔꯛꯂꯝꯃꯤ ꯑꯗꯨꯒ ꯁꯣꯡꯄꯥꯅ ꯃꯨꯟꯅ ꯈꯟꯊꯔꯕ ꯃꯇꯨꯡ ꯃꯤꯔꯨ ꯄꯤꯔꯥꯡ ꯅꯥꯏꯅ ꯁꯨꯝꯅ ꯍꯥꯏꯔꯛꯂꯝꯃꯤ ꯍꯦ ꯑꯁꯤ ꯀꯧꯕ ꯂꯥꯏ ꯑꯁꯤꯕꯒꯤ ꯂꯥꯏ ꯂꯥꯏꯅꯤꯡꯊꯧ ꯅꯆꯥꯅ ꯅꯥꯏ ꯑꯣꯏꯕ ꯑꯩꯗꯤ ꯀꯔꯤꯁꯨ ꯈꯪꯖꯕ ꯅꯠꯇꯦꯗꯣ ꯇꯥꯏꯕꯪ ꯃꯤꯔꯛꯇꯒꯤ ꯑꯊꯣꯏꯕ ꯑꯣꯏꯅ ꯑꯩ ꯑꯁꯤꯕꯨ ꯅꯍꯥꯛꯅ ꯂꯥꯏꯔꯝꯂꯦꯟꯒꯤ ꯃꯊꯦꯜ ꯂꯨꯀꯣꯏ ꯀꯌా ꯄꯤꯖꯗꯨꯅ ꯉꯁꯤꯗꯤ ꯁꯥꯁꯤꯅ ꯍꯥꯃꯒꯨꯝꯅ ꯄꯥꯡꯒꯜꯁꯨ ꯀꯜꯂꯤ ꯍꯧꯖꯤꯛꯇꯤ ꯑꯩꯅ ꯎꯅꯅꯤꯡꯕ ꯍꯥꯏꯕꯕꯨ ꯑꯩꯒꯤ ꯑꯃꯠꯇ ꯉꯥꯏꯔꯕꯤ ꯂꯩꯈꯤꯗ꯭ꯔꯕꯤ ꯑꯩꯒꯤ ꯂꯣꯏꯅꯕꯤ ꯁꯣꯡꯅꯨ ꯑꯗꯣ ꯃꯍꯥꯛꯀꯤ ꯃꯅꯥꯛꯇ ꯄꯨꯕꯤꯔꯣ ꯃꯍꯥꯛꯀ ꯋꯥ ꯌꯧꯈꯨꯝ ꯇꯧꯗꯨꯅ ꯄꯨꯛꯃꯦꯟ ꯄꯥꯎꯃꯤꯟꯅꯖꯔꯒꯦꯗꯣ ꯍꯦ ꯂꯥꯏꯅꯤꯡꯊꯧ ꯋꯥꯍꯩ ꯀꯌꯥꯁꯤ ꯍꯥꯏꯔꯒ ꯃꯈꯣꯡ ꯁꯣꯛꯅ ꯈꯨꯔꯨꯝꯖꯔꯛꯂꯝꯃꯤ ꯆꯣꯡꯄꯥꯅ ꯑꯁꯤ ꯂꯥꯏ ꯀꯧ ꯃꯍꯥꯛ ꯑꯗꯨꯁꯨ ꯄꯦꯟꯖꯔꯤ ꯑꯁꯨꯝꯅ ꯃꯍꯥꯛꯅ ꯑꯃꯨꯛ ꯍꯥꯏꯔꯛꯂꯝꯃꯤ ꯐꯔꯦ ꯑꯗꯨꯗꯤ ꯑꯩꯒꯤ ꯇꯨꯡ ꯏꯜꯂꯛꯎ ꯅꯍꯥꯛ ꯁꯣꯏꯗꯅ ꯅꯍꯥꯛꯀꯤ ꯂꯣꯏꯅꯕꯤ ꯁꯣꯡꯅꯨꯒꯤ ꯃꯅꯥꯛ ꯇꯝꯅ ꯄꯨꯔꯒꯅꯤ ꯑꯗꯨꯒ ꯑꯩꯅ ꯍꯥꯏꯒꯗꯕ ꯋꯥꯍꯩ ꯀꯌꯥ ꯑꯃꯁꯨ ꯂꯩꯔꯤ ꯃꯗꯨꯁꯨ ꯅꯍꯥꯛ ꯅꯅꯥꯗꯨ ꯃꯨꯟꯅ ꯇꯥꯁꯤꯟꯒꯗꯕꯅꯤ ꯃꯇꯨꯡ ꯇꯥꯕꯗ ꯅꯍꯥꯛꯀꯤ ꯄꯨꯟꯁꯤꯗ ꯍꯦꯟꯅ ꯃꯃꯤꯠ ꯁꯤꯡꯅꯕꯒꯤꯗꯃꯛꯇ ꯋꯥꯍꯩ ꯀꯌꯥꯁꯤ ꯍꯥꯏꯔꯒ ꯑꯁꯤ ꯂꯥꯏ ꯑꯗꯨꯅ ꯁꯣꯡꯄꯥꯗꯣ ꯃꯇꯨꯡ ꯏꯜꯂꯒ ꯑꯗꯨꯃꯛ ꯄꯨꯔꯛꯂꯝꯃꯤ ꯑꯉꯛꯄꯒꯤ ꯃꯇꯧꯅꯤ ꯃꯍꯥꯛꯅ ꯇꯨꯝꯂꯤ ꯍꯤꯞꯂꯨꯔꯤꯕ ꯀꯥꯗꯨꯗꯒꯤ ꯍꯦꯛ ꯊꯣꯛꯂꯛꯄ ꯃꯇꯝꯗ ꯃꯅꯥꯀꯜ ꯑꯀꯣꯏꯕꯗ ꯂꯩꯔꯤꯕ ꯃꯌꯥꯝ ꯑꯗꯨ ꯇꯥꯏꯕꯪ ꯃꯤꯑꯣꯏꯕ ꯁꯤꯈ꯭ꯔꯕ ꯊꯋꯥꯏ ꯃꯤꯔꯦꯜ ꯀꯌꯥ ꯑꯗꯨꯕꯨ ꯂꯥꯛꯅꯗꯅ ꯌꯣꯠꯀꯤ ꯆꯥꯎꯔꯕ ꯌꯣꯠꯂꯤ ꯀꯌꯥꯅ ꯃꯈ꯭ꯋꯥꯡ ꯑꯗꯨꯗ ꯄꯨꯜꯂꯒ ꯃꯩꯒꯤ ꯏꯁꯤꯡ ꯂꯛ ꯑꯗꯨꯗ ꯆꯨꯞ ꯂꯨꯞꯇꯨꯅ ꯊꯥꯗꯔꯤꯕ ꯆꯨꯞ ꯂꯨꯞꯄ ꯍꯦꯛ ꯂꯣꯏꯕꯒ ꯆꯤꯡꯈꯠꯂꯒ ꯑꯃꯨꯛ ꯃꯆꯤꯜ ꯇꯨꯝꯂꯕ ꯌꯨꯄꯤꯒꯨꯝꯂꯕ ꯀꯌꯥ ꯌꯥꯎꯔꯕ ꯄꯣꯠꯁꯛ ꯑꯃꯅ ꯃꯅꯝ ꯃꯊꯥ ꯑꯗꯨꯗ ꯀꯟꯅ ꯀꯜꯂꯤ ꯏꯈꯦꯡ ꯀꯌꯥꯅ ꯂꯦꯞꯄ ꯂꯩꯇꯅ ꯆꯦꯟꯊꯔꯤꯕ ꯃꯁꯤ ꯄꯨꯝꯅꯃꯛ ꯑꯣꯏꯔꯦ ꯀꯧ ꯇꯥꯏꯕꯪ ꯑꯣꯏꯔꯤꯕ ꯃꯤꯑꯣꯏꯕꯅ ꯍꯤꯡꯂꯤꯉꯩ ꯃꯇꯝꯗ ꯐꯠꯇꯕ ꯊꯕꯛ ꯇꯧꯍꯩꯗꯕ ꯊꯕꯛ ꯀꯌꯥ ꯇꯧꯈ꯭ꯔꯒ ꯁꯤꯔꯕ ꯀꯥꯟꯗ ꯐꯪꯕ ꯆꯩꯔꯥꯛ ꯍꯥꯏꯕꯗꯨ ꯍꯥꯏꯗꯨꯅ ꯆꯣꯡꯄꯥ ꯃꯁꯥꯃꯛꯅꯁꯨ ꯈꯜꯂꯝꯃꯤ ꯑꯁꯨꯝ ꯂꯥꯛꯄꯗ ꯑꯉꯛꯄꯒꯤ ꯃꯑꯣꯡꯅꯤ ꯌꯥꯝꯅ ꯆꯥꯎꯔꯕ ꯁꯅꯊꯣꯡ ꯑꯃꯈꯛ ꯂꯩꯔꯝꯃꯤ ꯊꯣꯡ ꯑꯗꯨ ꯑꯗꯨꯛꯀꯤ ꯃꯇꯤꯛ ꯆꯥꯎꯏ ꯋꯥꯡꯕꯁꯨ ꯌꯥꯝꯅ ꯋꯥꯡꯏ ꯃꯤꯑꯣꯏ ꯑꯃꯅꯤꯅ ꯏꯟꯕꯗꯤ ꯌꯥꯒꯗꯕ ꯅꯠꯇꯦ ꯃꯤꯑꯣꯏ ꯆꯥꯝꯃꯅ ꯊꯣꯡ ꯑꯗꯨꯒꯤ ꯅꯥꯀꯟꯗ ꯄꯨꯔꯒ ꯏꯟꯒꯗꯕ ꯊꯣꯡꯅꯤ ꯊꯣꯡ ꯑꯗꯨꯒꯤ ꯃꯃꯥꯡꯃꯛꯇꯗ ꯁꯛꯇ ꯆꯨꯗ ꯑꯀꯤꯕ ꯐꯪꯂꯕꯤ ꯋꯥꯡ ꯆꯥꯎꯔꯕꯤ ꯇꯥꯏꯕꯪ ꯃꯤꯑꯣꯏꯕ ꯅꯨꯄꯤꯒꯤ ꯁꯕꯥꯟ ꯃꯥꯟꯕꯤ ꯍꯦꯛ ꯌꯦꯡꯕꯗ ꯑꯀꯤꯕ ꯐꯪꯂꯕꯤ ꯃꯁꯥ ꯃꯎ ꯐꯔꯕꯤ ꯀꯅꯥꯝꯇꯅ ꯂꯥꯛꯆꯕ ꯉꯝꯂꯔꯣꯏꯗꯕ ꯅꯨꯄꯤ ꯑꯃꯈꯛ ꯂꯩꯔꯝꯃꯤ ꯃꯁꯤꯅꯤ ꯊꯣꯉꯥꯛ ꯑꯁꯤ ꯊꯦꯟ ꯑꯁꯤ ꯂꯥꯏꯔꯦꯝꯕꯤ ꯍꯥꯏꯕꯗꯣ ꯃꯗꯨꯕꯨ ꯍꯦꯛ ꯎꯖꯕꯗ ꯆꯣꯡꯄꯥ ꯃꯁꯥ ꯈꯣꯡꯗꯒꯤ ꯇꯣꯟ ꯐꯥꯎꯕ ꯇꯨ ꯆꯨꯡꯈꯤꯕ ꯈꯪꯍꯧꯗꯦ ꯃꯁꯥꯅ ꯌꯥꯅ ꯂꯩꯔꯝꯂꯤꯕ ꯂꯥꯏꯔꯦꯝꯕꯤ ꯑꯗꯨꯒꯤ ꯈꯣꯡꯌꯥ ꯈꯥꯗ ꯇꯨꯔꯒ
He lairimbi mai bema tolaba na sana punem jari na sana soigilan kiba kaya yauraba suna sabungak piu ko ima na sana silam dam masidalak sabati ay punsiya sinamamangi mapok ta kariya fawataw kiba na nukhang sang na lak sabangam jari na sa ibungak piu na sa ibukon biu wahay kya si hair gateng tha jari sai tha jari asi thong mungak liba thongak asi the lairimbi aduna yamna nungsina songpari yenglaga wahay kaya mahairaklambi he taibang laktigiya thoiba sang na lairam len bu phangbang amlaba nahakidamak aina thongase hanglabani satlo laining thawasi lai mahaka khongdoi ihul tamlaro nahang unaneng liba nahaki loina bi oiri bi songnu adu unazarro madugane aibo haijo hairabadi nahaki namangda urabra asi sera piriba 강함드라바 세이텐가야 낭리바 타와이 미래가야 시 마시부 우라가 나기 동기 보시다 파타바 타박 타와이다바 타박 우랄로 나라 타와 타박 아마다 타우락 타바 오이르시누 와하이기야 시 하이르가 통학 아시 텔라이린 비아두나 마하기 마팜다 타우자 란부 구비락람 아시 라야두가 하우직티 종파도 뚱다망도 통자오도 항독라가 manung tam na sangali thonga si hek hangdok paga leiram liba thawai mi reo kaya dudi yam nungai mong da punsi marela mada leiram ni fajera ba fura dolan kaya na sanan lei tiang oina sariba marak singa duda songpa na ure mamangi matam na makhoi gi khul da leiram ba lai khira ba mioi kya gi thawai mi rel na harau tiang na lai riba do songpa na silaya duda shum na pauhang jarak lami he lining thau Haigi mita uriba singa sibu masibu sumnagi mitrangla natragana tasing laba taibangla ay ko ngawri taibang miyoy ba singna ipa ipu singna haina badi hingi matamda faba tabak tawra badi siraba ka koyum lairam len lairi bakta lai haidan haina ido aduga kamnunga si laibaga sida lairam liba singa sina karino masina makoy kari maral laibana mafuma sida lairi mado Asi laya dun asyum hairak-lami inay songpa nahang na kangdaba malayri miyoy bu kudi magkinglingi matamda namna fatabat-habak karat oira basu tawram mangaktada fatabat-habak karat oira basu taw kiba singado maralgi matiksaba dandiyado mafamasida ina sera karat oira basu pirabani makoy gi serak singa simasana fang thokpa fangbal oira matung nauna miyoy pokta pokhan banatragana Koyum lairam len lairai bakta aina soidana maki makoy singasi nungai nil hellagadaban tharagadaban urabra urok angaw ba fajakraba ama lairi basi masigi mana masida tonglaga taibang thawai mirel kaya man setkan aruga nakalla somna lairi basnagi masuna felaba dolaya pai biya se sagolang awun sindi basi masida hena afaba thabak tau kiba miyoy singaduna lairai bakta aina thakigadaban makoy ni hinglinga yal taw kiba fataba tabak karatagi oirabasu mafam asida purak aina serak pibani augsikti naki loina bisongnu odusu miku karagi matung koyum lairam lena sanagi dolai sagolanga wana tawsi tonglaga aina thakragani maki anau mapok langolama mapu mahaki tawsaldagi poksabasu oirasanu aina so mahakpu soidana maki taibang miram lena nauna miyoy pok amada pokhan biu haidana mapu mangona ni jaribani wahay kya si hariga mathang makoyani makto lakwa matang masida mamay thangdi songnu ado angaw fijo na laitieng laga mai thong ado momon nok na mangal naina famdeng laga lairam libadu sanagi fambal thakta uri madubu ihan hana ubada songpa do mamittagi pirang sen tharaga magi loina bigi manak tamna sensilaklam songnuna mapa nahang na mafumasda lakpadi mataw param na yawrakpan yadi nahak ay ginagta siyang lakanungo nahak ti ahing bani ay na asiba taway miril ni ay koya ni song na samna ba yadi mafumadudagi hanzilakanu wahay kaya si hayraga makoya ni makto ngayak tang na mapira siya lagapin pangumay na zirang songpa na roy boy na mahaki loy na bi oy bi songnu da shuna hay ginung sira bi songnu nahak pu ura mi kupta hagi matam moy sira ba suaya sit moy si mi kupagla ma fao ba pu bangam dana len bani lairu fong khuding maktam mang dana taya si lai khi bani nang kaina kraba matung ikoi na ay sanu paso thiya dusu mapa ibu thadok lam laga
matam khara amadu satki adubu haujikti mahaksu matam pumnamaki oina aigi famdagi tamkre khoyum lairam lena sithiala sidaigi sa sotheyado madubu laiba lakpar ubra mahang mafum masjid laiba tarabadina hakina nak soyana lairamgani masi matang aroy boyna nang nayuna pau khumbirak lamudo wai kya se hairaga songpa adu mamita pirang sielaga mahaki loina bi songnugi mafamda hairami adu songnu wadudi taibang wakhal pumnamak thaduk lamlaga haujikti khoyum lai haibda oirabadina thoina hinglingi matamgi minungsi adu masada laitre apamba kalakpa mihauba haibdo khoyum lai oiraba mahaki mafamdadi laitre isam samna ashomna mapuroibagi mafamda paukhum laklami he aigi puroiba oikhiba aigi sasothia hausik asi lamdam masida laite mahak hausik hingli phatrabi layam kayana mahak adu sarak tamdana lairare nahangna khongul liraro mahak soidana hingna phangani hausik aigi matam su yaurakli aisu khoyum lairam lenda hankrage koire mafam masida aina hingninge matamda fataba thabak khara taukhibdugi maramna sairak piduna silaya sina thamlakhiba he lining thawa silai nanai aigi matam yaurakli aibu setlo haidana hoya biraro aibu ayaba pibiraro wai kya si hairaga songnu ado asilai adun ayaba pirabadagi sanagi dolai eduda sagolanga ubna tonguna adumang nomadulatia thak tamna paigatkri lairam lenda tilankre mahak ado ano mapok amagidamak khong sanba hokri songnune hek sathibaga songpa miyoiba oiribado mapi sadum sadum tan kapsari thamoi ado puba ngamdri masitana kaibagum tawrari mahaki nupi ado amuk hana kaina bugum mahaki thamoi asida phawrami asi layaduna songpa da sumnabu hairaga thamjin jaraklami he taibang oiba songpa karigi ado thamoi suklibana miyoiba oina poglabadi siba hingba haibasi ani asi soidrabani miyoibana khoidi khuba khunami ngasina kari oigani orelna kari thokani hayengna amuk kari oirakanaba haibasi tammangamba natteni hausik hingura lairi manangasi miku khargi matung asiba oyakpasu kanana khangbano madumakti nongdamba mahangna nongdam gadabani hausiki nahaki loina bina hairamba wahai kaya dusuna hangna sina thajakadabani nahaki nasanu pasothiyadu hausik miram lenda lairi ingli siri mahangna karigumba matam tinthakiba tarabadi soidana asibagi khyata tabatari matam pantharaganu nahangna asi thela sida kana thawai midel unaninki haibdo makhatan hairo unaninga miyoi kyana hakidamak aina soidana unahangani maduga panthaba taudana nasani pabu kannabagi damakta nahak miram lenda amuk aina thinbiragi wahai kiasi hek hairakpaga songpa mamitta pirang sentharambado loinamak taithoksari aduga aroibo oina wakal masama khallaga sum hangjaraklam he lining thawa siba aina aroibo oina ujaningbari mamangi matamdai khoi tamya thel khulladu khulak oina palamba khulak pa thangti gi manaka pugiro aroibo oina mahaki thawai mireladuna jaraga pukmen paumena jaraga ai sumiram lena thinbiroi sagi thawai du kan mangambra haibdo yang jaragi wai kyasi he khairak paga panthaba taude asilaya sina songpa do mang pamli bagi matung in thangti gi thawai mireladuna lai mafam madu tamna puraklami isuk imam mami thangti gi thawai mirel na lairiba mafam adu purakpara ngasai makai songnun na lairama mafam adudi langtrik langna sanagi phambal thaktaga famdeng lag lairamani adu hausik thangti na lairam liba mafam asiri mirang ika karaga maikai khudingmak ado hek yengbada songpa gi thamoida kiba amadi damak poi asum asi lain lusingna pusilakpana ure makuda yoti yuling thangduna phajin pinsilaga thamliba thangti gi thawai mirel ado maikai marida lepak laitana maikhu kaya mana khuriba karimata ubanati masa khaktani ingangana uhallibado nongda tia thaktagi mangala makhakna thangti gi masada phuraraga maru khakta uhalli songpaga asilaya duga changsilakpa ubada thangti adu mapira selaga silaya du khaktam uzaraga sumna haisirklami he lain thau
ꯑꯩꯗꯤ ꯍꯤꯡꯂꯤꯉꯩꯗ ꯇꯧꯈꯤꯕ ꯐꯠꯇꯕ ꯃꯌꯥꯝ ꯑꯗꯨꯒꯤ ꯃꯇꯤꯛ ꯆꯥꯕ ꯗꯟꯗꯤ ꯑꯗꯨ ꯄꯤꯕ ꯂꯣꯏꯒꯗꯕ ꯆꯍꯤ ꯀꯌꯥ ꯋꯥꯠꯂꯤꯕꯅꯣ ꯑꯩ ꯋꯥꯔꯤ ꯁꯤꯡꯉꯝꯗ ꯊꯋꯥꯏ ꯃꯤꯔꯦꯜ ꯑꯃ ꯍꯥꯏꯕꯗꯨ ꯑꯣꯏꯔꯨꯔꯕꯅꯤꯅ ꯑꯩꯕꯨ ꯋꯥꯁꯤꯊꯦꯜ ꯑꯁꯤꯗ ꯀꯌꯥꯝ ꯀꯨꯏꯅ ꯄꯟꯊꯗꯨꯅ ꯂꯩꯕ ꯇꯥꯔꯤꯕꯅꯣ ꯑꯩꯕꯨ ꯈꯣꯏꯌꯨꯝ ꯂꯥꯏꯔꯝꯗꯅ ꯇꯤꯜꯍꯟꯕꯤꯔꯣ ꯑꯩ ꯃꯇꯨꯡ ꯑꯃꯨꯛ ꯍꯟꯅ ꯃꯤꯑꯣꯏ ꯄꯣꯛꯇ ꯄꯣꯛꯂꯕꯁꯨ ꯑꯩ ꯇꯧꯖꯔꯣꯏ ꯅꯠꯇ꯭ꯔꯒꯅ ꯇꯥꯏꯕꯪ ꯁꯥ ꯑꯣꯏꯅ ꯄꯣꯛꯍꯟꯕꯤꯔꯣ ꯑꯩ ꯈꯥꯡꯕ ꯌꯥꯝꯅ ꯋꯥꯔꯤ ꯑꯁꯤ ꯂꯥꯏꯅꯤꯡꯊꯧ ꯀꯧꯕ ꯋꯥꯍꯩ ꯀꯌꯥꯁꯤ ꯍꯥꯏꯔꯒ ꯁꯤꯂꯥꯏꯗ ꯃꯍꯥꯛ ꯃꯈꯨꯠ ꯄꯨꯟꯖꯔꯕꯁꯨ ꯃꯉꯛ ꯅꯣꯟꯊꯔꯒ ꯈꯨꯔꯨꯝꯖꯔꯛꯂꯝꯃꯤ ꯑꯁꯤꯂꯥꯏ ꯑꯗꯨꯅ ꯃꯃꯣꯟ ꯃꯤꯅꯣꯛ ꯑꯃ ꯃꯥꯏꯊꯣꯡꯗ ꯇꯝꯂꯒ ꯑꯁꯨꯝꯅꯕꯨ ꯊꯥꯡꯇꯦꯗ ꯍꯥꯏꯔꯛꯂꯝꯃꯤ ꯈꯨꯂꯥꯛꯄ ꯑꯣꯏꯈꯤꯕ ꯊꯥꯡꯇꯦ ꯅꯍꯥꯛꯅ ꯃꯇꯝ ꯑꯗꯨꯗ ꯇꯧꯈꯤꯕ ꯅꯈꯣꯏꯒꯤ ꯈꯨꯜꯒꯤ ꯅꯨꯄꯤ ꯑꯉꯥꯡꯁꯤꯡꯒꯤ ꯏꯖꯠ ꯇꯦꯝꯁꯤꯡꯅꯈꯤꯕ ꯀꯔꯤꯁꯨ ꯂꯩꯇ꯭ꯔꯕ ꯅꯍꯥꯛꯅ ꯅꯨꯄꯤ ꯀꯌꯥꯒꯤ ꯏꯖꯠꯄꯨ ꯇꯦꯝꯁꯤꯡꯅꯈꯤꯕꯒꯤ ꯅꯔꯥꯜꯗꯤ ꯆꯍꯤ ꯀꯌꯥ ꯄꯤꯔꯕꯁꯨ ꯆꯩꯔꯥꯛ ꯃꯇꯝ ꯁꯨꯡꯂꯣꯏ ꯂꯣꯏꯕ ꯅꯥꯏꯔꯔꯣꯏ ꯆꯍꯤ ꯆꯥꯝꯃ ꯍꯦꯟꯅ ꯅꯍꯥꯛꯀꯤ ꯆꯩꯔꯥꯛ ꯋꯥꯠꯂꯤ ꯃꯗꯨꯃꯗꯤ ꯅꯁꯥꯅ ꯈꯪꯈꯣ ꯈꯥꯡꯕ ꯀꯜꯂꯨ ꯅꯤꯄꯥ ꯑꯃ ꯑꯣꯏ ꯅꯪ ꯃꯇꯝ ꯑꯗꯨꯗ ꯅꯤꯄꯥ ꯊꯣꯡ ꯅꯨꯄꯤ ꯑꯉꯥꯡꯁꯤꯡꯕꯨ ꯇꯣꯠꯄꯤꯈꯤꯕ ꯅꯠꯇ꯭ꯔꯥ ꯑꯗꯨꯒ ꯍꯧꯖꯤꯛꯇꯗ ꯅꯍꯥꯛ ꯁꯤꯔꯕ ꯀꯥꯟ ꯊꯋꯥꯏ ꯃꯤꯔꯦꯜ ꯑꯣꯏꯔꯕ ꯀꯥꯟꯗ ꯅꯥꯄꯤ ꯅꯧꯊꯔꯤꯕ ꯀꯔꯤꯒꯤ ꯅꯨꯄꯤ ꯆꯥꯃꯒꯨꯝ ꯌꯦꯡꯉꯨ ꯅꯃꯥꯏ ꯅꯨꯡꯈꯠꯂꯨ ꯑꯩꯒꯤ ꯌꯦꯠ ꯊꯪꯕ ꯅꯥꯀꯜꯗ ꯂꯤꯠꯂꯤꯕꯁꯤ ꯀꯅꯥ ꯃꯥꯜꯂꯤ ꯌꯦꯡꯉꯨ ꯃꯍꯥꯛ ꯑꯁꯤ ꯅꯍꯥꯛ ꯃꯁꯛ ꯈꯪꯕ ꯉꯝꯕ꯭ꯔꯥ ꯋꯥꯍꯩ ꯀꯌꯥꯁꯤ ꯍꯥꯏꯔꯒ ꯍꯪꯂꯛꯄ ꯃꯇꯝꯗ ꯊꯥꯡꯇꯦ ꯑꯗꯨ ꯃꯃꯥꯏ ꯑꯗꯨ ꯅꯣꯟꯈꯠꯂꯛꯂꯒ ꯌꯦꯡꯕꯗ ꯎꯔꯤ ꯁꯣꯡꯄꯥꯅꯤ ꯍꯥꯏꯕꯗꯣ ꯁꯣꯡꯄꯥ ꯎꯕꯃꯛꯇ ꯃꯍꯥꯛꯇꯨ ꯁꯣꯡꯉꯤ ꯑꯁꯨꯝꯅꯕꯨ ꯍꯥꯏꯔꯛꯂꯝꯃꯤ ꯁꯣꯡꯄꯥꯗ ꯑꯩꯒꯤ ꯃꯔꯨꯞ ꯁꯣꯡꯄꯥꯅꯤꯅ ꯑꯁꯤꯗꯤ ꯏꯇꯥꯎ ꯁꯣꯡꯄꯥ ꯏꯇꯥꯎꯒꯤ ꯃꯇꯧ ꯀꯔꯝꯅ ꯑꯁꯤꯗ ꯏꯇꯥꯎꯁꯨ ꯍꯤꯡꯂꯤꯉꯩ ꯃꯇꯝꯗ ꯑꯩꯅ ꯇꯧꯈꯤꯕ ꯐꯠꯇꯕ ꯃꯌꯥꯝ ꯑꯗꯨ ꯆꯞ ꯆꯥꯅ ꯇꯧꯈꯤꯕꯅꯔꯥ ꯑꯁꯤ ꯀꯧꯕ ꯂꯥꯏ ꯑꯁꯤꯅ ꯃꯐꯝ ꯑꯁꯤꯗ ꯅꯍꯥꯛꯄꯨ ꯄꯨꯕꯤꯔꯛꯂꯤꯕꯁꯤ ꯏꯇꯥꯎ ꯑꯩꯗꯤ ꯌꯥꯝꯅ ꯋꯥꯔꯤ ꯑꯩ ꯈꯥꯡꯕ ꯉꯝꯕꯒꯤ ꯄꯥꯡꯒꯜꯒꯤ ꯉꯝꯈꯩꯒꯤ ꯋꯥꯡꯃꯗ ꯆꯠꯈ꯭ꯔꯦ ꯏꯇꯥꯎ ꯑꯩꯒꯤ ꯃꯇꯦꯡ ꯑꯃꯨꯛꯇ ꯄꯥꯡꯕꯤꯌꯨ ꯁꯣꯡꯄꯥꯅ ꯏꯇꯥꯎ ꯇꯞꯊꯈꯣ ꯏꯇꯥꯎ ꯑꯩ ꯑꯁꯤꯕ ꯅꯠꯇꯦ ꯑꯩꯅ ꯇꯧꯈꯤꯕ ꯐꯕ ꯊꯕꯛ ꯈꯔꯒꯤꯗꯃꯛꯇꯔ ꯈꯪꯗꯦ ꯃꯐꯝ ꯑꯁꯤꯗ ꯑꯩ ꯂꯥꯛꯈꯤꯕꯅꯤ ꯍꯤꯡꯅ ꯂꯥꯛꯄ ꯉꯝꯖꯕꯅꯤ ꯑꯩꯅ ꯏꯇꯥꯎ ꯑꯁꯤꯕꯨ ꯑꯔꯣꯏꯕ ꯑꯣꯏꯅ ꯀꯔꯤꯒꯨꯝꯕ ꯋꯥꯍꯩ ꯈꯔꯗ ꯄꯨꯛꯃꯦꯟ ꯄꯥꯎꯃꯤꯟꯅꯖꯒꯤ ꯋꯥꯍꯪ ꯈꯔꯗ ꯍꯪꯖꯒꯦ ꯍꯥꯏꯗꯨꯅ ꯑꯁꯤ ꯂꯥꯏꯅꯤꯡꯊꯧꯗꯒꯤ ꯑꯌꯥꯕ ꯂꯧꯖꯔꯒ ꯃꯐꯝ ꯑꯁꯤꯗ ꯂꯥꯛꯆꯕꯅꯤ ꯀꯔꯤꯒꯤꯅꯣ ꯏꯇꯥꯎꯅ ꯑꯗꯨꯛ ꯄꯨꯛꯅꯤꯡ ꯍꯟꯊꯕꯤꯔꯤꯕꯗꯤ ꯆꯍꯤ ꯆꯥ ꯀꯌꯥꯗꯨ ꯏꯇꯥꯎ ꯋꯥꯅ ꯈꯪꯕꯤꯌꯨ ꯏꯇꯥꯎꯅ ꯇꯧꯈꯤꯕ ꯅꯔꯥꯜ ꯑꯗꯨꯒꯤ ꯅꯇꯤꯛ ꯆꯥꯕꯅ ꯁꯥꯅ ꯅꯔꯥꯜ ꯌꯥꯖꯔꯣꯏ ꯏꯇꯥꯎ ꯃꯗꯨ ꯄꯨꯝꯅꯃꯛꯅ ꯊꯩꯈ꯭ꯔꯒ ꯏꯇꯥꯎ ꯑꯩꯅ ꯏꯇꯥꯎꯒꯤ ꯃꯐꯝꯗ ꯋꯥꯍꯪ ꯈꯔꯗꯪ ꯍꯪꯖꯒꯦ ꯄꯥꯎꯈꯨꯝ ꯃꯇꯤꯛ ꯆꯥꯅ ꯄꯤꯕꯤꯌꯨꯀꯣ ꯏꯇꯥꯎ ꯁꯤꯂꯥꯏ ꯑꯗꯨꯅꯁꯨ ꯑꯃꯨꯛ ꯃꯇꯦꯡ ꯄꯥꯡꯁꯤꯜꯂꯛꯂꯝꯃꯤ ꯊꯥꯡꯇꯦ ꯄꯥꯎꯈꯨꯝ ꯃꯇꯤꯛ ꯆꯥꯅ ꯄꯤꯗ꯭ꯔꯕꯗꯤ ꯃꯁꯤꯒꯤ ꯃꯊꯛꯇ ꯅꯍꯥꯛ ꯅꯔꯥꯜꯒꯤ ꯃꯇꯤꯛ ꯆꯥꯕ ꯗꯟꯗꯤ ꯄꯤꯔꯤꯕꯁꯤꯒꯤ ꯃꯊꯛꯇ ꯑꯍꯛꯄ ꯗꯟꯗꯤ ꯑꯃꯁꯨ ꯑꯩꯅ ꯄꯤꯔꯦ ꯃꯗꯨꯃꯗꯤ ꯅꯍꯥꯛ ꯈꯪꯉꯨ ꯆꯩꯔꯥꯛ ꯂꯣꯏꯕ ꯅꯥꯏꯗ꯭ꯔꯕꯅꯤ ꯅꯍꯥꯛ ꯅꯁꯥ ꯑꯁꯤꯗ ꯌꯨꯄꯤꯅ ꯊꯤꯟꯇꯠꯄꯒꯤ ꯃꯩꯅ ꯄꯣꯛꯄꯒꯤ ꯗꯥꯛꯐꯝ ꯀꯌꯥ ꯇꯥꯔꯤꯕꯗꯣ ꯃꯗꯨꯗꯒꯤ ꯁꯔꯨꯛ ꯆꯥꯝꯃ ꯍꯦꯟꯅ ꯑꯩꯅ ꯆꯩꯔꯥꯛ ꯄꯤꯔꯒꯅꯤ ꯃꯗꯨ ꯈꯪꯅ ꯅꯍꯥꯛ ꯄꯥꯎꯈꯨꯝ ꯑꯁꯤ ꯆꯨꯝꯅ ꯄꯤꯌꯨ ꯊꯥꯡꯇꯦꯅ ꯄꯤꯖꯔꯒꯦ ꯂꯥꯏꯅꯤꯡꯊꯧ ꯏꯇꯥꯎ ꯁꯣꯡꯄꯥ ꯀꯔꯤ ꯋꯥꯍꯪ ꯍꯪꯕꯤꯔꯣ ꯑꯩꯅ ꯈꯪꯕ ꯅꯤꯡꯁꯤꯡꯕ ꯂꯩꯔꯕꯗꯤ ꯍꯥꯏꯖꯔꯒꯦ ꯁꯣꯡꯄꯥꯅ ꯑꯁꯨꯝꯅ ꯇꯞꯅ ꯋꯥꯍꯪ ꯑꯃꯈꯛ ꯍꯥꯟꯅ ꯍꯪꯂꯛꯂꯝꯃꯤ ꯏꯇꯥꯎ ꯊꯥꯡꯇꯦ ꯏꯇꯥꯎꯅ ꯍꯤꯡꯂꯤꯉꯩ ꯃꯇꯝꯗ ꯏꯇꯥꯎꯒꯤ ꯌꯨꯝ ꯑꯗꯨꯗ ꯀꯔꯤ ꯊꯕꯛ ꯊꯧꯔꯝ ꯇꯧꯔꯝꯕꯒꯗꯤ ꯂꯩ ꯍꯥꯏꯕꯗꯤ ꯂꯥꯏꯔꯝ ꯇꯤꯂꯝꯒꯤ ꯃꯔꯝꯗ ꯏꯇꯥꯎꯅ ꯌꯨꯝ ꯑꯗꯨꯗ ꯀꯔꯤ ꯇꯧꯔꯝꯕꯒ ꯂꯩꯕꯒꯦ ꯍꯥꯏꯕꯗꯣ ꯑꯩꯉꯣꯟꯗ ꯃꯌꯦꯛ ꯁꯦꯡꯅ ꯍꯥꯏꯌꯨ ꯏꯇꯥꯎꯅ ꯂꯩꯈꯤꯗ꯭ꯔꯕ ꯃꯇꯨꯡ ꯏꯇꯥꯎꯒꯤ ꯏꯆꯥꯅꯨꯄꯤ ꯂꯨꯁꯤ ꯑꯗꯨꯁꯨ ꯃꯍꯥꯛꯁꯨ ꯃꯌꯨꯝ ꯃꯀꯩ ꯄꯥꯟꯈꯤꯕꯗꯒꯤ ꯇꯥꯏꯕꯪ ꯃꯤꯑꯣꯏꯕ ꯀꯅꯥꯃꯇ ꯏꯇꯥꯎꯒꯤ ꯌꯨꯝꯗ ꯆꯪꯕ ꯉꯝꯅꯗꯦ ꯅꯣꯡꯃꯁꯨ ꯃꯉꯥꯏ ꯃꯂꯤꯌꯥ ꯍꯣꯏ ꯆꯪꯂꯨꯕ ꯃꯇꯝꯗ ꯁꯥꯊꯦꯡꯂꯛꯄꯗꯒꯤ ꯃꯁꯥꯗꯣ ꯁꯣꯛꯇꯅ ꯄꯟꯗꯅ ꯂꯩꯀꯥꯏ ꯃꯤꯌꯥꯝ ꯆꯪꯗꯅ ꯋꯥ ꯂꯥꯎꯅꯈꯤꯕ ꯑꯃ ꯂꯩ ꯃꯃꯥ ꯊꯥꯏꯃꯩꯅꯁꯨ ꯑꯩꯉꯣꯟꯗ ꯇꯝꯕꯤ ꯑꯗꯨꯒ ꯏꯇꯥꯎꯒꯤ ꯌꯨꯝ ꯑꯗꯨꯗ ꯏꯇꯥꯎꯅ ꯀꯔꯤ ꯑꯔꯣꯠꯄ ꯊꯝꯕꯒ ꯂꯩꯕꯒꯦ ꯂꯩꯔꯝꯂꯕꯗꯤ ꯑꯩꯉꯣꯟꯗ ꯍꯥꯏꯌꯨ ꯑꯩꯅ ꯆꯤꯡꯅꯖꯕ ꯑꯃꯈꯛ ꯂꯩꯕꯒꯤ ꯏꯇꯥꯎꯗ ꯑꯩꯅ ꯍꯪꯖꯕꯅꯤ ꯏꯇꯥꯎꯗ ꯅꯠꯇꯅ ꯏꯇꯥꯎꯅ ꯂꯩꯈꯤꯗ꯭ꯔꯕ ꯃꯇꯨꯡ ꯃꯤꯐꯠꯇ ꯂꯥꯟꯃꯩ ꯀꯧꯕ ꯑꯃꯅ ꯏꯇꯥꯎꯒꯤ ꯌꯨꯝ ꯑꯗꯨꯗ ꯆꯪꯁꯤꯜꯂꯒ ꯐꯠꯇꯕ ꯂꯥꯏ ꯀꯌꯥ ꯁꯥꯟꯅꯔꯝꯂꯤ ꯍꯥꯏꯕꯒꯤ ꯄꯥꯎꯁꯨ ꯑꯩ ꯃꯃꯨꯠ ꯁꯦꯡꯅ ꯈꯪꯖꯩ ꯃꯗꯨꯅ ꯇꯣꯉꯥꯟꯅ ꯊꯝꯈ꯭ꯔꯒ ꯏꯇꯥꯎꯅ ꯀꯔꯤ ꯌꯨꯝ ꯑꯗꯨꯗ ꯇꯧꯕꯤꯔꯝꯃꯒ ꯂꯩꯕꯒꯤ ꯇꯥꯏꯕꯪ ꯃꯤꯑꯣꯏꯕ ꯃꯀꯥ ꯑꯃꯗ ꯍꯧꯖꯤꯛ ꯆꯪꯕ ꯉꯝꯗ꯭ꯔꯤ ꯂꯩꯅꯕ ꯉꯝꯗ꯭ꯔꯤ ꯏꯇꯥꯎ ꯊꯥꯡꯇꯤ ꯑꯗꯨ ꯉꯥꯏꯍꯥꯛꯇꯪ ꯋꯥꯈꯜ ꯃꯨꯟꯅ ꯈꯜꯂꯤ ꯑꯗꯨꯒ ꯑꯁꯨꯝꯅ ꯍꯥꯏꯔꯛꯂꯝꯃꯤ ꯆꯨꯝꯃꯤ ꯏꯇꯥꯎ
ꯑꯩ ꯉꯁꯤꯗꯤ ꯑꯩꯅ ꯍꯤꯡꯂꯤꯉꯩ ꯃꯇꯝꯗꯁꯨ ꯇꯥꯏꯕꯪ ꯃꯤꯑꯣꯏꯕ ꯀꯅꯥꯒꯤ ꯃꯐꯝꯗ ꯂꯤꯊꯣꯛꯈꯤꯗ꯭ꯔꯕ ꯑꯩꯒꯤ ꯍꯦꯛ ꯏꯁꯥꯗ ꯐꯥꯎꯕ ꯂꯤꯊꯣꯛꯈꯤꯗ꯭ꯔꯕ ꯋꯥꯔꯤ ꯑꯃ ꯏꯇꯥꯎꯒꯤ ꯃꯐꯝꯗ ꯂꯤꯔꯒꯦ ꯏꯇꯥꯎ ngasi tamya thel khulna awa tari pumnamakse aina sinkhiba ngaktani aina thakhiba langda thukibadagi awa tarkhibani taw yai tamba hairibdo itaw mamangi matamda taraina aina loisinba yarabani adubu aina fattaba thabak thoram kaya nupi angangsinggi izatem singna khiba kayado kunja singna khanglaga aingona soidana makia aigi thakta lalhaurak ni haina aina yai tambadu amuk haudoklaga kunja miya masibu aina mangona serak oina pihan khibani adubu yai tamama ki makutta aisu roibo oi khibani hita madu pumnamak aigi aropa lalongni aigi aropa wari taibang kanana sukhang mangam loi taw yai tamama ku loisin mangamgadaba amari haudok pangamgadabari lairik anikak lairik amari mamangi matamda ang takhan kre haiba aina pau mata jariya silam masid laina aduga lairik amakak ti haujik miram lena madaw saurabu zawmugi makhongda phumlaga lairare lairik animak aigi famna mamangi matamda lairam mangaktani aina lanmai aduda aina hingne matamda mangona sina khibani yai tambaduna soidana aibo hatlagani haidana aina mangzona na khangbadagi ai tamabu mayok nanabagi damakta kanna mahak tamjariba lanmaida aina lairik amakhak mamangi matamda sina khibani adubu mahakna su aibo kan mangam khide mahak su mahaki oi jabada thi ki bami oi amakhak oyamki ai su haugi matam oi silapanu pai lai khide hai thengkhang kaya raktai sa sida yai tambadu mayok naduna laknaki adu mamai thangda ai iyum mong iran yai da mai tolen kawani ba makhak lakna ai mayong yabadagi ai bu fakhibani adubu ai ga mai tolen ga samu mayong yab satpa matamda ai aroi ba hai do wai khibani adubu itaw lairik amadi yai tambadu loi sinab lairik amadi aina mafum karai waida thamkhibadu haibadi ai hausik phaw ningsingba thokri adu singsangi mama masana lairik adu pairaga lairam ki haib paw amadi aina asi lammasida laina singsangi thawai mirel adu mafum asi yaurak labkana aingona mayek singa tamkhibani adu itaw na ngasai hangliba wahang adu gi pawkum ai hausik batik sana piragi sumi aina ai khoi yum madu gi yum yai maktada phumlaga thamlam khibdo tung taba matamda isa nupi natraga nai khoi gi khulgi khunjam ya masigi damaktani khallaga thamlam khibani ngasi asi lai gi mamang maktada pumnamak khangbiriba si lai ning thau nahakti khangbiribani adu ai gi taw sompa gi mafumda su masigi tamthok lagi mamangi matamda aina fatraba wakhal kaya khanduna khulladu laibini piangang kaya ai jatem singnaki amadi lo na hura nula da sel kaya amasu aina tansan ki tare senja masing tingam na laiki adu matam kuina aina alo silakpadagi nomadi aina khangki ai yai tambasigi makutta sana thaksaki balang adu ki matungina ai thuraga soidna siragani haidna maram maduna aina tansin kiba sen yai sen kok pumnamakto ai madugi mayai ka maktada aina hingda lo na tawthuklaga yot ki tabu manung amada pik than haplaga sen kok sen yai pumnamakto phumjillaga thamkhibani maram maduna yum maduda laiba aiga aigi sanu pinatna mafam maduda atopa lamlan kana ai khoi lei tingai de sangbata arabadi aki tuzung batam naba kaya amasu soidan thoklamgani hanta kai gumana hang miram lena setpata arabadi taw mafam aduda sangmu aki tuzung bapum namak thadoklaga aduga sen kok sen yai pum namak toi taw itaw na taw thoklaga kunja miyam da sin batung na yen tho itaw ai koi tamya thel khulado awana pa lei tana nungai ai marangkai na pan basu hoira senu itaw supan thabatawragan lamle lamdam lamnung si punga fum lamdam mai kai tambiro itaw na mafam masida panthado na lairak liba sinumit karani disure kari gumay itaw na handab tara badi kunjam yamaduna soy na waram lagani itaw
Natawi aroiba haiba wahaya sikhag natanu pai leisari he asining thau lining thau nanaya gi matik saw siragado pibiro sei sam sam mafumasida yoling thang nanay gi thawai mirel singam draba naingam draba silaisari wahai kya si hairaga thangti adu mangak samluk tharaga hikna kapi asilaya duna daibang mi oiriba songpa Haugsik kinahaki matam suloirari mafamasi de lairobagi mathaw tari sala silaklo ngaki naram khaidabu haningbra natragana nangi poksa banasa sothiyadubu mahaki kungul bulli rogada nahaki lambiyadu lamjing biragi lamtak biragi thilallagi laklo asumna asila yamadi songpadu tungdamang mafamadudagi thoraklani angakpani ko asilam damaside lairiba mayamadu yenglu khuding tu sungngai oiraba masik naktani hinglinge matamda fataba thabak kaya tau khibadugi phal oina siraba kala sida manangalladuda khutte li pairaga asi thel thongak asi thel lairi biaduna warak watem tauriba mayamadu yenglaga sungpado ahing mi amani haiba masana kaw makhai yengzai masado amuk su tu sung hausikti mafam pumna maktudigi nathairaga asilaya duna songpa sibo pat amagi maya tamna purak lami aduga asumna hairari he taibang miram lendagi lagliba thoiba songpa hausiki na hag mafum masidagi naram khai maikai bu pangsero nahang na pakum mamata di piyo nasagi likul liba pamra natraga na tamyatel kul dahak thengna na thinbiyo haibra songpa dungi haktang wakal mun na khaldi aduga mahaki masagi kungul liba pami masana lairiba mafam adu tamna hektamak thinbiyo haidana hairani madudagi asilaya duna khubak ahumlak purok phuraga lairembi taret adu makhut ko khatna kawba hawraklami he khoyum lairai mataret mafam masi tamna aina kawriba sitarabri konglai ihul tamlaklo na thaudang bu piragi na thau na sakhang na panglaro asilai kau ai ge ya thangni panthaba tawtana laklo soraren ye mamom loi taret mak panthaba leitana laklo wahai asi hek haiga pan adugi mayaida laisil nong phai gum laba mai khu kaya na khuri badugi maraktagi sanagi masuna fielaba hiya makhak holak libado lairi mi taret aduna urai tapna tan thanai na holak li sakta suda wa tabi lairi mi taret ni mayamadugi marakta iton ton biaduna khwai hena fazaba tom thin ngan bi haidu oira songpa de sumamit kupta khayeng torbal yaw silakli on silakli hi ado asilaya duna aroy bidai oina songpa da hai khiba sing adu kaudar magi damakta amuk hana mangon da hairam he taibang mirak tagia thoiba songpa nangna kauroi dabadi na kina famda yai tamba haiba yai tareti manung salliba thawai mirela duna nonda samu mayong yaba sumamloi nahang na sumahaga samu mayong yagi hayo na sukhangan na thairaga disat kadabani ko salo lairi mitarit asinanang na yawning liba saning liba mafamadu tamna nasagi likul liba da soy na makingam lagani tinbiram lagani lairi mitarit nipa sibo mahang ni yawning liba mafamadu nasana khangjara banatra mafamadu tamna tinbiram ko lairi mitarit ado amata oina Hangsare laing thau binaya thangdi malen naida ta fare ikok ta lumna thangas sare do wahai kya si hairaga songpa du lairi mi taret adu gi mayai wa aidu da tonghalaga hi adu mak laisil nong phai ni gumlaba amu mai ku kaya lairi ba dom da honjin khai aroi ba bidai pirari asilaya du sumaram khai da han khirami asum tongna songpa do mafam masidagi thadok laga mahaki masagi likhul li ba lak ba hawri adubu nakalama rom na nakamdauri masai sok tharama mapangal amata yaudraba sothi ado lai ku sangmi gumlaba makut masai sangi mamit ayung na fati makyat isang bi masamsu sanglabi lai fatabi mayamadugi marakta khwaidigi makok thongbi lusing bi aduna hanjin lep taba makhai mahaki nipa singda challari mapuroiba singda adamak sanduna talairi mapangal pumbadu pungsum sungkrabani sothi ado wakhal fau mayek singna thokri mamit tuda masen marang oina maikai khudimakta lairiba singadu uraga khangsari
ꯀꯔꯤꯗꯤ ꯎꯄꯥꯏ ꯂꯩ ꯃꯄꯥ ꯂꯥꯛꯂꯒ ꯃꯍꯥꯛꯀꯤꯗꯃꯛ ꯀꯟꯖꯕ ꯅꯠꯇꯅ ꯀꯅꯥꯅꯁꯨ ꯃꯍꯥꯛꯀꯤꯗꯃꯛ ꯂꯦꯞꯂꯗ꯭ꯔꯤ ꯃꯇꯝꯗꯤ ꯑꯗꯨꯃꯛ ꯍꯧꯖꯤꯟꯈꯤ ꯅꯨꯃꯤꯗꯥꯡ ꯋꯥꯏꯔꯝꯒꯤ ꯃꯇꯝ ꯏꯁꯤꯛ ꯍꯨꯜꯂꯛꯄ ꯃꯇꯝ ꯅꯥꯀꯜ ꯑꯃꯔꯣꯝꯗꯅ ꯀꯝꯗꯧꯔꯤ ꯏꯕꯨꯙꯧ ꯀꯧꯕ꯭ꯔꯨ ꯃꯍꯥꯛꯀꯤ ꯁꯤꯡꯖꯥꯎ ꯑꯗꯨꯒꯤ ꯆꯤꯡꯈꯣꯡꯗ ꯏꯕꯨꯙꯧ ꯃꯍꯥꯛꯀꯤ ꯌꯥꯊꯪꯕꯨ ꯏꯟꯅ ꯂꯩꯍꯧꯔꯤꯕ ꯀꯥꯔꯣꯡ ꯑꯗꯨ ꯃꯃꯤꯠꯇ ꯃꯄꯤ ꯆꯗꯨꯝ ꯆꯗꯨꯝ ꯇꯥꯅ ꯃꯈꯨꯜ ꯇꯝꯌꯥꯊꯦꯜ ꯈꯨꯜꯒꯤ ꯃꯥꯏꯀꯩꯕꯨ ꯌꯦꯡꯅ ꯆꯤꯡꯈꯣꯡ ꯑꯗꯨꯗ ꯐꯝꯗꯦꯡꯂꯒ ꯂꯩꯔꯤ ꯃꯃꯤꯠ ꯑꯗꯨꯗ ꯑꯇꯩ ꯀꯅꯥ ꯎꯗꯦ ꯃꯍꯥꯛꯀꯤ ꯂꯣꯏꯅꯕꯤ ꯁꯤꯝꯂꯥ ꯑꯃꯗꯤ ꯃꯍꯥꯛꯀꯤ ꯃꯆꯥꯅꯨꯄꯤ ꯑꯄꯤꯁꯅꯥ ꯑꯗꯨ ꯃꯍꯥꯛꯀꯤ ꯃꯤꯠꯃꯥꯡ ꯑꯁꯤꯗ ꯃꯃꯤ ꯁꯥꯃꯤ ꯍꯦꯛꯇꯃꯛ ꯀꯣꯏꯆꯦꯟ ꯆꯦꯜꯂꯒ ꯁꯥꯟꯅꯕꯣꯏ ꯃꯃꯥ ꯃꯆꯥ ꯑꯗꯨ ꯂꯥꯛꯅ ꯐꯅꯗꯨꯅ ꯁꯥꯟꯅꯕꯣꯏ ꯍꯦꯛꯇꯃꯛ ꯎꯏ ꯑꯁꯨꯝꯅ ꯂꯩꯔꯤꯉꯩ ꯆꯩꯔꯛꯁꯤꯗꯅꯤ ꯅꯨꯃꯤꯗꯥꯡ ꯋꯥꯏꯔꯝꯒꯤ ꯃꯝꯁꯤꯜꯂꯛꯄꯒꯤ ꯃꯇꯝꯒꯤ ꯎꯆꯦꯛ ꯋꯥꯌꯥ ꯁꯤꯕ ꯄꯥꯟꯕ ꯀꯌꯥꯅ ꯈꯣꯡꯕꯒꯤ ꯃꯈꯣꯜ ꯀꯌꯥꯅ ꯅꯤꯜꯂꯔꯤ ꯀꯧꯕ꯭ꯔꯨꯁꯤꯡꯒꯤ ꯆꯤꯡꯁꯥꯡꯒꯤ ꯆꯤꯡꯀꯣꯏ ꯑꯁꯤꯗ ꯃꯇꯝ ꯑꯁꯤꯃꯛꯇꯗ ꯀꯥꯔꯣꯡꯒꯤ ꯃꯆꯤꯜꯗꯁꯨ ꯑꯁꯨꯝꯅꯕꯨ ꯁꯣꯜꯂꯛꯂꯝꯃꯤ ꯑꯣ ꯅꯨꯡꯁꯤꯗ ꯃꯍꯧꯁꯥ ꯀꯧꯕꯤ ꯂꯥꯏꯔꯦꯝꯕꯤ ꯅꯍꯥꯛꯀꯤ ꯅꯇꯝꯕꯥꯛ ꯑꯁꯤꯗ ꯅꯆꯥꯏꯅ ꯂꯩꯔꯛꯂꯤꯕꯁꯤ tumlabasu, pamlabasu, hiplabasu, nahagi natambak ta sausabani, natambak ta pothasabani, kayagi matik nung sisaraba. Taibang miway bay koy na silibani haydana, ngayak ta fawba kay tukta. Palim ima mahu sakaw bilayri minahagi naka famasida pothaba pawus hangad na lay na riba. Taibang oy bisingasi. Pang madagi panglaba amaniko ngasi di na sa isu mahaw sa kawilayri minahaki na tambak tihip larabada awaba pum na makuklari ma hey manung sibi mapuk puding magda iram kay iram dam masida pok saba pang jaboy jagi ko ima why kya shahir ga soling ni ko pasimagda karigumba sasi yaman lak tun kong bagim ko lamakak karong ki manakong sida tarari Karong ihan handri sum nagi lamlakta layba saji sangai na kong bagi makol ni haid na layrobani. Ado po konjela do asum naksilak pagong tawi. Awang pang ba sum dagi kong laka yam na kan na silak pagi mo. Makinapa si datarak libsi. Matam ko wilayri mi mahaksung hak ta faw ngay ko hay biyaba nati. Asum tengzilai, mam silai. Numidang ipong mapal gata sila pa matam aduhay sidan. Karong adu di mapam aduhay du da hawba uhay karasaraga ising kuya mataaga. Len sarili. Kauro sing ising kong adu da nga taraga. Makomlen tuun taan gi haydan tarok matama sila. Kanahagong binupiya mana. Teng tana oy nakapagi konjela makag mahang na tarari. Karong adu tumge taurambado mamit mitsna ni magtok hangsing singi. May kaya koy da koy ni yengi. Taibang kanabong mafumasida layribra haydana. Adubo hausik ti mahag masin marang uy na laptak na. Kauro singi singkoy singning dagi turak liba. Nipiya makakurari. Nipiya do fanik mapaw na ibisili. Asuki matik pukning song na tengta na uy nari. Asum na buteng tari. Karong natari ba do. Kang bangamdre. Malim lay maayhag asi. Kang bangamdre. Puwat hang mangamdre, he may kay mari ngak libalay ning tao. Ay gati laytre, ay panggal laytre. Nakoy na kariginaw, nakoy na may kay mari ngak pangamdra dano. Taybang malim pala sibutarit tarat kung natugayhan kriba. Hausik ti malim lay maihag sukangaw na rin. Kuiroy, kang lay pa kasi matak makaolagani. Iyak na ba na lang goy siyan kragani. Tinmulay mo fataba kaya na matifong laraganiye. Ay kang mangamdre, ay kang mangamdre. Asyum tao na, malim lay maimahado na. Masado uri-wari kaya na yes silaga. Malim lay tinkay dagi kaubru singi na po madomdagi. Kasiladom dagi litorak laga. Karong mamang magtada. Tap na kung tang na way tang na tengta na way rin. Tengzilag laba hingi matamasida. Karong adu sumadubo una mamitagi mapita na imado na tauri ba tuyeng zari. Karibo di mahang na sang silaga hay zero ba non zero ba ngamzagani. Sum na tangi tayo bang miyoy ba ni mahagti kapsa ba natta na makul anilo na raga. Wahaya matamaka fong bang ngamzari. Matamasi magtada. Mamangi matamda karong na kandiki sanagi masugi saziyado. Malim layim imamahang na tengta na oy riba tugi mamang magtada. Uuhay na kong laga.
ꯆꯪꯁꯤꯟꯖꯔꯛꯂꯔꯤ ꯁꯅꯥꯒꯤ ꯃꯆꯨꯒꯤ ꯁꯥꯖꯤ ꯑꯗꯨꯁꯨ ꯑꯁꯨꯛꯀꯤ ꯃꯇꯤꯛ ꯐꯖꯔꯤ ꯑꯁꯨꯛꯀꯤ ꯃꯇꯤꯛ ꯉꯥꯜꯂꯔꯤ ꯃꯍꯥꯛꯅ ꯆꯪꯉꯛꯂꯕꯗ ꯃꯥꯂꯦꯝ ꯂꯩꯃ ꯏꯃꯥ ꯃꯍꯥꯛꯅ ꯀꯞꯂꯤꯕꯗꯨ ꯁꯅꯥꯒꯤ ꯁꯖꯤ ꯃꯍꯥꯛꯅꯕꯨ ꯊꯦꯝꯖꯤꯜꯂꯔꯤ ꯃꯤꯔꯣꯜꯗꯤ ꯉꯥꯡꯕ ꯊꯣꯛꯆꯕ ꯅꯠꯇ ꯖꯤꯕ ꯄꯥꯟꯕ ꯃꯍꯥꯛꯅ ꯀꯔꯤꯕꯨꯗꯤ ꯍꯥꯏꯖꯔꯨꯒꯅꯤ ꯏꯃꯥ ꯃꯍꯥꯛꯀꯤ ꯃꯅꯥꯛꯇ ꯆꯪꯁꯤꯜꯂꯒ ꯈꯨꯔꯨ ꯈꯨꯗꯛ ꯀꯨꯟ ꯃꯉꯛ ꯑꯗꯨ ꯅꯣꯡꯃꯗꯣ ꯑꯇꯤꯌꯥ ꯊꯛꯇ ꯊꯥꯡꯀꯠꯂꯒ ꯏꯃꯥ ꯃꯉꯣꯟꯗ ꯅꯣꯟꯖꯔꯒ ꯍꯥꯏꯖꯔꯤ ꯀꯔꯤꯗꯤ ꯎꯄꯥꯏ ꯂꯩ ꯏꯃꯥ ꯃꯍꯥꯛꯀꯤ ꯇꯦꯡꯊꯥꯅ ꯑꯣꯏꯔꯤꯕꯗꯣ ꯈꯥꯝꯕꯤꯅꯕ ꯀꯅꯥ ꯂꯩꯇ꯭ꯔꯕ ꯃꯄꯥꯡ ꯀꯥꯏꯅꯔꯕ ꯃꯤꯑꯣꯏ ꯀꯌꯥꯅ ꯀꯞꯄꯒꯤ ꯃꯈꯣꯜꯒꯨꯝꯂꯔꯤ ꯀꯧꯕ꯭ꯔꯨꯁꯤꯡꯒꯤ ꯆꯤꯡꯁꯥꯡ ꯆꯤꯡꯀꯣꯏ ꯑꯁꯤ ꯄꯨꯡꯅꯤꯟ ꯅꯤꯜꯂꯤ ꯆꯤꯡꯒꯤ ꯅꯥꯄꯣꯝ ꯄꯨꯝꯅꯃꯛꯇꯨꯁꯨ ꯑꯍꯤꯡꯒꯤ ꯃꯇꯝ ꯑꯁꯤ ꯐꯥꯎ ꯐꯅ ꯀꯨꯏꯅ ꯃꯥꯂꯦꯝ ꯂꯩꯃ ꯏꯃꯥꯗꯣ ꯆꯤꯡ ꯑꯁꯤꯒꯤ ꯆꯤꯡꯈꯣꯡꯗ ꯍꯪꯒꯠ ꯍꯟꯗꯥ ꯆꯠꯂꯒ ꯇꯦꯡꯊꯥꯅ ꯑꯣꯏꯔꯤꯕ ꯀꯔꯤ ꯎꯄꯥꯏ ꯂꯩ ꯑꯁꯨꯝꯅ ꯂꯩꯔꯤꯉꯩ ꯆꯔꯛ ꯑꯁꯤꯗꯅꯤ ꯀꯧꯕ꯭ꯔꯨꯁꯤꯡꯒꯤ ꯆꯤꯡꯐꯝ ꯑꯁꯤꯗꯒꯤ ꯈꯔ ꯂꯥꯞꯇꯛꯅ ꯃꯀꯣꯛ ꯃꯁꯥ ꯃꯦꯟꯃꯥꯟ ꯇꯥꯗꯅ ꯄꯥꯜꯂꯤꯕ ꯈꯔ ꯑꯃꯅ ꯃꯥꯂꯦꯝ ꯂꯩꯃ ꯏꯃꯥꯗꯨꯅ ꯀꯞꯂꯤꯕꯗꯨ ꯌꯦꯡꯖꯔꯒ ꯃꯈꯣꯏꯁꯨ ꯐꯠꯇꯕ ꯋꯥꯈꯜꯕꯨ ꯆꯦꯜꯂꯕꯁꯨ ꯃꯈꯣꯏꯁꯨ ꯈꯨꯔꯨ ꯈꯨꯗꯛ ꯀꯨꯜꯂꯒ ꯇꯦꯡꯊꯥꯅ ꯑꯣꯏꯖꯔꯤ ꯃꯥꯂꯦꯝ ꯂꯩꯃ ꯏꯃꯥꯁꯤꯕు ꯂꯥꯞꯇꯛꯅ ꯊꯦꯝꯖꯤꯟꯖꯔꯤ ꯑꯁꯨꯝꯅ ꯂꯩꯔꯤꯉꯩ ꯆꯔꯛꯁꯤꯗꯒꯤ ꯀꯧꯕ꯭ꯔꯨꯁꯤꯡꯒꯤ ꯆꯤꯡꯗꯣꯜꯗꯒꯤ ꯏꯕꯨꯙꯧ ꯀꯧꯕ꯭ꯔꯨ ꯃꯍꯥꯛꯁꯨ ꯁꯥꯐꯣꯡꯂꯛꯂꯔꯤ ꯃꯁꯛ ꯃꯁꯥꯗꯤ ꯎꯍꯟꯗꯦ ꯃꯉꯥꯜ ꯅꯥꯏꯅ ꯐꯨꯗꯣꯔꯛꯂꯔꯤ ꯆꯤꯡꯈꯣꯡ ꯇꯝꯅ ꯈꯣꯡꯗꯣꯏ ꯏꯍꯨꯜ ꯇꯝꯂꯔꯤ ꯀꯥꯔꯣꯡꯒꯤ ꯃꯃꯤꯠꯇꯗꯤ ꯃꯁꯛꯇꯨ ꯎꯍꯟꯕ ꯅꯠꯇꯦ ꯑꯗꯨꯕꯨ ꯂꯥꯏꯔꯦꯝꯕꯤ ꯃꯍꯥꯛꯀꯤ ꯃꯃꯥꯡꯗꯗꯤ ꯇꯥꯏꯕꯪ ꯁꯛꯇꯝ ꯑꯣꯏꯅ ꯂꯥꯡꯂꯔꯤ ꯑꯗꯨꯒ ꯃꯥꯂꯦꯝ ꯂꯩꯃ ꯏꯃꯥꯗ ꯑꯁꯨꯝꯅꯕꯨ ꯊꯦꯝꯖꯤꯟꯖꯔꯛꯂꯝꯃꯤ ꯍꯦ ꯄꯂꯦꯝ ꯏꯃꯥ ꯃꯥꯂꯦꯝ ꯂꯩꯃ ꯏꯃꯥꯎ ꯑꯩꯈꯣꯏꯅ ꯂꯪꯖꯈꯤꯕ ꯈꯨꯗꯤꯡꯃꯛꯁꯨ ꯄꯂꯦꯝ ꯏꯃꯥꯅ ꯍꯥꯡꯅ ꯉꯥꯛꯄꯤꯌꯨꯗꯣ ꯅꯆꯥꯅ ꯅꯥꯏ ꯑꯣꯏꯕ ꯑꯩꯈꯣꯏꯗꯤ ꯃꯥꯂꯦꯝ ꯂꯩꯃ ꯏꯃꯥ ꯅꯍꯥꯛꯀꯤ ꯅꯇꯝꯕꯥꯛ ꯆꯥꯎꯖꯕꯅꯤ ꯅꯇꯝꯕꯥꯛꯇ ꯍꯤꯡꯖꯕꯅꯤ ꯑꯩꯈꯣꯏꯅ ꯃꯥꯏꯀꯩ ꯉꯥꯛꯂꯤꯕꯁꯤꯁꯨ ꯃꯥꯂꯦꯝ ꯂꯩꯃ ꯏꯃꯥ ꯅꯍꯥꯛꯅꯕꯨ ꯊꯧꯗꯥꯕꯤꯕꯅꯤ ꯅꯆꯥ ꯑꯩꯈꯣꯏꯅ ꯃꯥꯡꯂꯝꯆꯠꯇ ꯁꯣꯏꯈꯤꯕ ꯀꯌꯥ ꯂꯩꯔꯕꯁꯨ ꯅꯆꯥꯕꯨ ꯉꯥꯛꯄꯤꯌꯨ ꯂꯥꯏꯅꯤꯡꯊꯧ ꯁꯅꯥꯃꯍꯤ ꯃꯍꯥꯛꯀꯤ ꯂꯪꯑꯣ ꯂꯪꯗꯥꯏ ꯑꯣꯏꯔꯕ ꯇꯥꯏꯕꯪ ꯃꯤꯑꯣꯏꯕ ꯑꯃꯒꯤ ꯃꯇꯤꯛ ꯃꯌꯥꯏ ꯑꯗꯨ ꯑꯩꯈꯣꯏꯅ ꯑꯊꯤꯡꯕꯁꯨ ꯊꯝꯖꯗ꯭ꯔꯤ ꯂꯥꯏꯅꯤꯡꯊꯧ ꯃꯍꯥꯛꯀꯤ ꯋꯥꯁꯛ ꯑꯃ ꯑꯣꯏꯅ ꯄꯥꯡꯊꯣꯛꯍꯟꯖꯈꯤꯕꯅꯤ ꯃꯇꯨꯡꯗꯗꯤ ꯑꯁꯤꯒꯨꯝꯂꯕ ꯊꯧꯗꯣꯛꯁꯨ ꯂꯥꯏꯅꯤꯡꯊꯧ ꯃꯍꯥꯛꯅꯁꯨ ꯑꯃꯨꯛ ꯍꯟꯅ ꯇꯧꯔꯛꯂꯔꯣꯏꯗꯣ ꯍꯦ ꯃꯥꯂꯦꯝ ꯂꯩꯃ ꯏꯃꯥ ꯑꯋꯥ ꯈꯝꯕꯤ ꯀꯌా ꯂꯩꯔꯕꯁꯨ ꯅꯆꯥ ꯈꯪꯖ ꯍꯩꯖꯗꯕ ꯑꯩꯈꯣꯏꯅ ꯇꯧꯖꯕꯅꯤ ꯍꯥꯏꯗꯨꯅ ꯉꯥꯛꯄꯤꯌꯨꯗꯣ ꯁꯦꯟꯕꯤꯌꯨ ꯃꯥꯂꯦꯝ ꯂꯩꯃ ꯏꯃꯥꯅ ꯋꯥꯔꯦ ꯍꯥꯏꯗꯨꯅ ꯇꯥꯛꯄꯤꯔꯛꯄꯁꯤ ꯅꯆꯥ ꯑꯩꯈꯣꯏꯒꯤ ꯄꯨꯛꯅꯤꯡꯗꯤ ꯄꯨꯕ ꯊꯥꯡꯕ ꯉꯝꯖꯔꯤ ꯍꯦ ꯅꯨꯡꯁꯤꯔꯕꯤ ꯄꯂꯦꯝ ꯏꯃꯥ ꯃꯥꯂꯦꯝ ꯂꯩꯃ ꯏꯃꯥꯎ ꯏꯃꯥꯅꯗ ꯇꯥꯛꯄꯤꯌꯨ ꯏꯃꯥꯅꯗ ꯑꯄꯥꯝꯕꯗꯨ ꯍꯥꯏꯕꯤꯌꯨ ꯅꯆꯥꯅ ꯅꯥꯏ ꯑꯣꯏꯕ ꯑꯩꯈꯣꯏ ꯀꯌꯥꯅ ꯑꯄꯥꯝꯕꯗꯨ ꯄꯥꯡꯊꯣꯛꯆꯒꯦ ꯏꯃꯥ ꯑꯁꯨꯝ ꯇꯧꯅ ꯏꯕꯨꯙꯧ ꯀꯧꯕ꯭ꯔꯨ ꯃꯍꯥꯛꯅ ꯃꯥꯂꯦꯝ ꯂꯩꯃ ꯏꯃꯥ ꯃꯉꯣꯟꯗ ꯈꯨꯔꯨ ꯈꯨꯗꯛ ꯀꯨꯟ ꯄꯨꯅꯦꯝꯖꯔꯒ ꯍꯥꯏꯖꯔꯝꯃꯤ ꯃꯥꯂꯦꯝ ꯂꯩꯃ ꯏꯃꯥ ꯃꯍꯥꯛꯁꯨ ꯏꯕꯨꯙꯧ ꯀꯧꯕ꯭ꯔꯨ ꯃꯍꯥꯛꯀꯤ ꯋꯥꯍꯩ ꯀꯌꯥꯗꯨ ꯅꯤꯡꯊꯤꯅ ꯂꯧꯁꯤꯜꯂꯕ ꯃꯇꯨꯡ ꯃꯍꯥꯛꯁꯨ ꯑꯗꯨꯃꯛ ꯀꯧꯕ꯭ꯔꯨꯁꯤꯡꯒꯤ ꯆꯤꯡꯒꯤ ꯅꯥꯄꯣꯝ ꯀꯥꯆꯤꯜ ꯑꯗꯣꯝꯗ ꯑꯗꯨꯃꯛ ꯆꯪꯈ꯭ꯔꯦ ꯈꯣꯡꯗꯣꯏ ꯏꯍꯨꯜ ꯇꯝꯈ꯭ꯔꯦ ꯁꯥꯊꯣꯛꯈ꯭ꯔꯦ ꯄꯟꯊꯗꯩ ꯂꯥꯏꯅꯤꯡꯊꯧ ꯀꯧꯕ꯭ꯔꯨ ꯃꯍꯥꯛꯁꯨ ꯀꯧꯕ꯭ꯔꯨꯁꯤꯡꯒꯤ ꯆꯤꯡꯗꯣꯜ ꯇꯝꯅ ꯀꯥꯈꯠꯈ꯭ꯔꯦ ꯃꯇꯝꯗꯤ ꯑꯗꯨꯃꯛ ꯊꯦꯡꯖꯤꯜꯂꯛꯏ ꯕꯥꯔꯣꯒꯤ ꯄꯨꯡꯐꯝ ꯌꯧꯁꯤꯜꯂꯛꯄꯗ ꯂꯌꯥꯝ ꯈꯨꯟꯗꯤꯟꯅꯕꯒꯤ ꯃꯇꯝ ꯑꯗꯨ ꯌꯧꯁꯤꯜꯂꯛꯂꯤ ꯀꯧꯕ꯭ꯔꯨꯁꯤꯡꯒꯤ ꯆꯤꯡꯗꯣꯜꯗ ꯃꯤꯑꯣꯏ ꯀꯌꯥꯅ ꯂꯥꯎ ꯈꯣꯡꯗꯅ ꯂꯥꯡꯅꯕꯒꯤ ꯃꯈꯣꯜꯒꯨꯝꯂꯕ ꯀꯥꯔꯣꯡꯒꯤ ꯅꯥꯄꯗ ꯇꯥꯔꯔꯦ ꯀꯥꯔꯣꯡ ꯃꯍꯥꯛꯁꯨ ꯏꯆꯝ ꯆꯝꯕ ꯃꯤꯑꯣꯏ ꯑꯃꯗꯤ ꯑꯣꯏꯗꯕꯅꯤꯅ ꯑꯃꯥꯏꯕ ꯍꯥꯏꯕꯗꯨ ꯑꯣꯏꯔꯤꯕꯅꯤ나 ꯂꯥꯏ ꯈꯨꯟꯗꯤꯟꯅꯔꯤꯕꯅꯤ ꯂꯥꯏ ꯀꯌꯥ ꯋꯥ ꯉꯥꯡꯅꯔꯤꯕꯅꯤ ꯋꯥ ꯈꯟꯅꯔꯤꯕꯅꯤ ꯍꯥꯏꯕꯗꯨ ꯃꯍꯥꯛꯁꯨ ꯈꯪꯂꯝꯃꯤ ꯃꯃꯤꯠꯇꯒꯤ ꯃꯄꯤ ꯆꯗꯨꯝ ꯆꯗꯨꯝ ꯇꯥꯕꯗꯨ ꯂꯦꯞꯇ꯭ꯔꯤ ꯃꯥꯂꯦꯝ ꯂꯩꯃ ꯏꯃꯥ ꯑꯃꯗꯤ ꯏꯕꯨꯙꯧ ꯀꯧꯕ꯭ꯔꯨ ꯑꯅꯤꯅ ꯄꯨꯡꯃꯦꯟ ꯄꯥꯎꯃꯤꯟꯅꯈꯤꯕꯗꯨ ꯇꯥꯔꯒ ꯃꯍꯥꯛ ꯃꯅꯥꯀꯣꯡ ꯑꯗꯨꯗ ꯆꯤꯡꯌꯥ ꯌꯩꯔꯒ ꯅꯤꯡꯁꯤꯡꯂꯒ ꯂꯩꯖꯔꯤ ꯃꯆꯤꯜꯗꯁꯨ ꯑꯁꯨꯝꯅ ꯁꯣꯟꯖꯩ ꯃꯥꯂꯦꯝ ꯏꯃꯥꯁꯨ ꯋꯥꯕꯗꯒꯤ ꯋꯥꯔꯕ ꯖꯥꯠꯅꯤꯀꯣ ꯍꯦ ꯃꯥꯂꯦꯝ ꯂꯩꯃ ꯏꯃꯥ ꯅꯆꯥ ꯑꯩꯈꯣꯏꯗꯤ ꯅꯇꯝꯕꯥꯛꯇ ꯆꯥꯎꯖꯕꯅꯤ ꯅꯇꯝꯕꯥꯛꯇꯁꯨ ꯑꯩꯈꯣꯏꯒꯤ ꯑꯔꯣꯏꯕ ꯃꯣꯡꯐꯝ ꯑꯣꯏꯖꯒꯗꯕꯅꯤ ꯑꯣꯟꯊꯣꯛꯅ ꯋꯥꯏꯗꯀꯣ ꯏꯃꯥ ꯅꯍꯥꯛꯇꯤ ꯃꯇꯥꯡ ꯃꯇꯝ ꯆꯥꯕꯗ ꯇꯥꯏꯕꯪ ꯁꯦꯝꯃꯤꯕ ꯃꯄꯨ ꯃꯍꯥꯛꯅ ꯏꯃꯥꯒꯤ ꯑꯔꯨꯝꯕꯁꯤꯕꯨ ꯀꯣꯛꯄꯤꯕꯁꯨ ꯑꯣꯏꯔꯁꯅꯨ ꯅꯆꯥ ꯑꯩꯈꯣꯏꯅ ꯑꯉꯝꯕ ꯄꯥꯡꯒꯜ ꯄꯨꯊꯣꯛꯇꯨꯅ ꯐꯠꯇꯕ ꯃꯔꯨ ꯀꯪꯂꯩꯄꯥꯛꯁꯤꯗꯒꯤ ꯃꯨꯠꯊꯠꯄ ꯉꯝꯕꯁꯨ ꯑꯣꯏꯖꯒꯦꯀꯣ ꯏꯃꯥ ꯋꯥꯍꯩ ꯀꯌꯥꯁꯤ ꯍꯥꯏꯔꯒ ꯃꯍꯥꯛꯁꯨ ꯑꯍꯤꯡꯒꯤ ꯃꯇꯝ ꯊꯦꯡꯖꯤꯜꯂꯛꯄꯅ ꯂꯌꯥꯝ ꯈꯨꯟꯗꯤꯟꯅꯔꯤꯕꯗꯨ ꯃꯍꯥꯛ ꯊꯣꯏꯅ ꯌꯦꯡꯂꯨꯗ꯭ꯔꯤ ꯊꯣꯏꯅ ꯇꯥꯔꯨꯗ꯭ꯔꯤ ꯀꯧꯕ꯭ꯔꯨꯁꯤꯡꯒꯤ ꯆꯤꯡꯈꯣꯡ ꯑꯗꯨꯗ ꯃꯐꯝ ꯆꯥꯕ ꯑꯃ ꯌꯦꯡꯂꯒ ꯃꯁꯥꯗ ꯇꯨꯞꯄꯛ ꯇꯥꯁꯟ ꯈꯣꯝꯂꯤꯟ ꯇꯨꯀꯨꯟ ꯇꯥꯟꯈꯤꯔꯝꯃꯤ ꯅꯣꯡꯉꯥꯜꯂꯝꯗꯥꯏꯒꯤ ꯃꯇꯝ ꯌꯧꯁꯤꯜꯂꯛꯄꯗꯅꯤ
ꯑꯄꯤꯁꯅ ꯑꯃꯗꯤ ꯁꯤꯝꯂꯥ ꯀꯧꯕ꯭ꯔꯨꯁꯤꯡꯒꯤ ꯆꯤꯡꯈꯣꯡꯗ ꯃꯝꯁꯨ ꯃꯝꯁꯨ ꯇꯧꯕ ꯃꯇꯝ ꯑꯁꯤꯗ ꯆꯦꯜꯂꯛꯂꯔꯤ ꯑꯗꯨꯒ ꯀꯥꯔꯣꯡꯒꯤ ꯃꯈꯣꯡ ꯈꯨꯌꯥ ꯈꯥꯔ ꯇꯨꯔꯒ ꯑꯄꯤꯁꯅ ꯑꯗꯨꯅ ꯃꯄꯥꯗ ꯁꯨꯝꯅꯕꯨ ꯏꯄꯥ ꯏꯄꯥ ꯂꯥꯛꯂꯣ ꯆꯠꯂꯁꯤ ꯂꯥꯛꯑꯣ ꯏꯄꯥ ꯍꯧꯒꯠꯂꯣ ꯌꯨꯝꯗ ꯍꯜꯂꯁꯤ ꯏꯃꯥ ꯑꯩꯈꯣꯏꯅꯤꯗꯤ ꯏꯄꯥ ꯅꯍꯥꯛ ꯂꯩꯇꯕꯗ ꯌꯥꯝꯅ ꯋꯥꯔꯦ ꯏꯄꯥ ꯄꯟꯊꯧ ꯁꯛꯄ ꯏꯄꯥ ꯌꯨꯝꯗ ꯍꯜꯂꯁꯤ ꯏꯄꯥ ꯑꯁꯨꯝꯅ ꯑꯄꯤꯁꯅꯥꯅ ꯇꯦꯡꯊꯥꯅ ꯑꯣꯏꯅꯔꯤ ꯑꯗꯨꯒ ꯃꯍꯥꯛꯀꯤ ꯃꯃꯥꯡꯃꯛꯇꯗ ꯃꯍꯥꯛꯀꯤ ꯂꯣꯏꯅꯕꯤ ꯑꯣꯏꯔꯤꯕ ꯁꯤꯝꯂꯥꯗꯨ ꯃꯄꯤ ꯆꯗꯨꯝ ꯇꯥꯔꯒ ꯈꯨꯠꯁꯥꯗꯨ ꯃꯊꯦꯛ ꯊꯦꯛꯂꯒ ꯖꯒꯣꯏ ꯈꯨꯊꯦꯛ ꯇꯝꯂꯝꯃꯤ ꯊꯪꯅꯕ ꯃꯤꯀꯨꯞꯇ ꯃꯃꯤꯠ ꯈꯪꯁꯤꯡ ꯁꯤꯡꯉꯤ ꯍꯧꯖꯤꯛꯇꯗ ꯃꯍꯥꯛꯅ ꯎꯈꯤꯕꯗꯨ ꯃꯃꯪ ꯑꯣꯏꯔꯝꯂꯤ ꯃꯍꯥꯛꯀꯤ ꯃꯃꯥꯡꯃꯛꯇꯗꯤ ꯀꯅꯥꯁꯨ ꯂꯩꯔꯝꯗ꯭ꯔꯤ ꯑꯣ ꯀꯥꯔꯣꯡ ꯑꯗꯣ ꯀꯌꯥꯗꯤ ꯋꯥꯅ ꯈꯪꯖꯔꯝꯒꯗꯕ ꯃꯄꯥꯡ ꯀꯥꯏꯅꯔꯕꯗ ꯇꯥꯏꯕꯪ ꯃꯤꯑꯣꯏꯕ ꯀꯅꯥꯒꯁꯨ ꯉꯥꯏꯍꯥꯛꯇ ꯑꯣꯏꯔꯕꯁꯨ ꯄꯨꯛꯅꯦꯟ ꯄꯥꯎꯅꯕ ꯐꯪꯖꯗ꯭ꯔꯕꯅꯤ ꯆꯤꯡꯒꯤ ꯆꯤꯡꯈꯣꯡ ꯑꯗꯨꯗ ꯀꯌꯥꯗ ꯋꯥꯅ ꯈꯪꯖꯔꯤꯕꯅꯣ ꯀꯥꯔꯣꯡ ꯑꯗꯣ ꯃꯄꯤ ꯆꯗꯨꯝ ꯇꯥꯅ ꯃꯍꯥꯛ ꯑꯗꯣ ꯁꯣꯊꯤ ꯃꯍꯥꯛꯅ ꯈꯣꯡꯒꯨꯜ ꯂꯤꯔꯛꯄ ꯉꯥꯏꯅ ꯂꯩꯔꯝꯃꯤ ꯀꯥꯔꯣꯡ ꯑꯗꯣ ꯑꯌꯨꯛꯀꯤ ꯃꯇꯝ ꯑꯁꯤꯗ ꯅꯥꯀꯜ ꯑꯃꯔꯣꯝꯗꯅ ꯑꯃꯨꯛ ꯀꯝꯗꯧꯔꯤ ꯇꯣꯂꯦꯟꯒꯤ ꯃꯌꯨꯝꯗꯅꯤ ꯇꯣꯂꯦꯟꯒꯤ ꯃꯈꯨꯜ ꯁꯅꯥꯈꯨꯜꯗꯅꯤ ꯇꯣꯂꯦꯟ ꯑꯗꯣ ꯃꯌꯨꯝꯗ ꯍꯧꯖꯤꯛꯇꯤ ꯏꯔꯦꯟꯖꯅ ꯂꯩꯖꯔꯤ ꯋꯥꯈꯜ ꯅꯨꯡꯆꯥꯅꯕ ꯑꯃꯠꯇ ꯂꯩꯇ꯭ꯔꯤ ꯃꯄꯥ ꯑꯗꯨꯁꯨ ꯄꯣꯠꯁꯦꯝ ꯇꯧꯔꯝꯕꯗꯨ ꯍꯧꯖꯤꯛꯇꯤ ꯃꯄꯨꯡ ꯐꯥꯅ ꯂꯧꯊꯣꯛꯈ꯭ꯔꯕꯅꯤꯅ ꯃꯍꯥꯛꯀꯤ ꯋꯥꯈꯜꯗ ꯃꯊꯥ ꯁꯥꯕ ꯍꯥꯏꯕꯗꯨ ꯂꯩꯇ꯭ꯔꯤ ꯃꯍꯥꯛꯀꯤ ꯑꯣꯏꯔꯤꯕ ꯄꯥꯟꯗꯝ ꯌꯥꯏ ꯇꯔꯦꯠ ꯃꯔꯨ ꯐꯣꯛꯅ ꯃꯥꯡꯍꯟꯕ ꯍꯥꯏꯕꯁꯤ ꯈꯛꯇꯅꯤ ꯃꯍꯥꯛꯀꯤ ꯄꯥꯟꯗꯝ ꯑꯣꯏꯔꯤꯕ ꯑꯗꯨꯕꯨ ꯅꯣꯡꯃꯒꯤ ꯃꯍꯥꯛꯀꯤ ꯃꯆꯥꯅꯨꯄꯥ ꯂꯥꯏꯉꯝꯕꯗꯨꯗꯤ ꯇꯧꯕ ꯉꯝꯕ ꯑꯉꯥꯡ ꯑꯃꯒꯤ ꯃꯑꯣꯡꯗ ꯑꯗꯨꯃꯛ ꯇꯧꯈꯠꯂꯛꯂꯝꯃꯤ ꯃꯍꯥꯛ ꯉꯝꯗꯕ ꯊꯕꯛ ꯐꯥꯎꯕ ꯃꯆꯥꯅꯤꯄꯥ ꯂꯥꯏꯉꯝ ꯄꯤꯇ꯭ꯔꯨꯛ ꯄꯤꯛꯂꯤꯕ ꯃꯔꯣꯟ ꯐꯥꯎꯕ ꯁꯨꯅ ꯊꯣꯛꯇ꯭ꯔꯤꯕꯁꯤꯅ ꯇꯔꯥꯏꯅꯕꯨ ꯉꯝꯂꯛꯂꯝꯃꯤ ꯃꯈꯣꯏꯒꯤ ꯃꯅꯤꯡꯒꯤ ꯁꯨꯊꯦꯛꯇ ꯍꯧꯔꯕ ꯆꯥꯎꯔꯕ ꯍꯩꯅꯤꯡ ꯄꯥꯝꯕꯤ ꯑꯗꯨ ꯃꯍꯥꯛꯀꯤ ꯃꯆꯥꯅꯨꯄꯥ ꯄꯤꯇ꯭ꯔꯨꯛ ꯄꯤꯛꯂꯤꯕꯁꯤꯅ ꯑꯉꯛꯄ ꯐꯪꯅ ꯃꯈꯨꯠꯇ ꯁꯤꯡꯖꯪ ꯑꯃ ꯄꯥꯏꯔꯒ ꯑꯌꯨꯛ ꯌꯦꯟꯗ ꯑꯉꯟꯕꯗ ꯍꯧꯒꯠꯂꯒ ꯀꯣꯛ ꯍꯥꯏꯗꯔꯤ ꯌꯥꯟꯊꯔꯒ ꯂꯩꯔꯝꯃꯤ ꯃꯗꯨ ꯄꯨꯝꯅꯃꯛꯇꯣ ꯇꯣꯂꯦꯟꯗꯤ ꯃꯍꯥꯛꯅ ꯃꯤꯀꯞ ꯊꯣꯛꯂꯛꯄꯗ ꯃꯈꯣꯜ ꯑꯃ ꯇꯥꯏ ꯍꯥꯏꯗꯨꯅ ꯃꯅꯤꯡꯗ ꯆꯦꯟꯊꯣꯛꯂꯒ ꯌꯦꯡꯂꯨꯕ ꯀꯥꯟꯗ ꯃꯆꯥꯅꯤꯄꯥ ꯄꯤꯇ꯭ꯔꯨꯛ ꯄꯤꯛꯂꯤꯕ ꯂꯥꯏꯉꯝꯅ ꯇꯧꯔꯝꯂꯤꯕꯗꯨ ꯎꯕꯗ ꯀꯣꯛꯆꯥꯎꯕꯤ ꯀꯥꯏ ꯄꯔꯞ ꯆꯪꯁꯤꯟꯖꯔꯛꯂꯝꯃꯤ ꯃꯍꯥꯛꯅ ꯍꯦꯛ ꯆꯪꯁꯤꯜꯂꯛꯄꯒ ꯃꯆꯥꯅꯤꯄꯥ ꯂꯥꯏꯉꯝꯅ ꯉꯁꯥꯏꯗꯒꯤ ꯁꯤꯡꯖꯪ ꯑꯗꯨꯅ ꯊꯥꯗꯅ ꯌꯥꯜꯂꯤꯕ ꯆꯥꯎꯔꯕ ꯍꯩꯅꯤꯡ ꯄꯥꯝꯕꯤ ꯑꯗꯨ ꯇꯨꯞꯂꯛꯄꯒ ꯃꯄꯥ ꯁꯥꯟꯅꯔꯤ ꯈꯖꯤꯛꯇꯗ ꯉꯥꯏꯕꯅꯤ ꯇꯨꯔꯛꯂꯤꯕ ꯍꯩꯅꯤꯡ ꯄꯥꯝꯕꯤ ꯑꯗꯨꯅ ꯀꯣꯛꯇꯣꯟꯗ ꯌꯩꯒꯗꯕ ꯐꯜ ꯂꯥꯎꯅ ꯆꯣꯡꯊꯣꯛꯍꯧꯔꯤ ꯇꯣꯂꯦꯟ ꯑꯗꯨꯁꯨ ꯃꯍꯥꯛꯀꯤ ꯂꯋꯥꯏ ꯂꯤꯟꯐꯨꯗ ꯃꯤꯍꯨꯜ ꯑꯗꯨ ꯁꯣꯡꯉꯤ ꯍꯩ ꯃꯉꯥꯎ ꯊꯤꯈ꯭ꯔꯦꯗ ꯃꯁꯤꯒꯤ ꯑꯉꯥꯡꯁꯤ ꯅꯪꯗꯤ ꯀꯅꯥꯅ ꯍꯥꯏꯗꯅ ꯑꯁꯤꯒꯨꯝꯂꯕ ꯍꯩꯅꯤꯡ ꯄꯥꯝꯕꯤ ꯑꯁꯤ ꯌꯥꯜꯂꯤꯕ ꯅꯪꯉꯣꯟꯗꯒꯤꯗꯤ ꯂꯥꯏꯔꯗꯅ ꯑꯩꯉꯣꯟꯗꯒꯤ ꯍꯜꯂꯤꯕ ꯍꯩꯅꯤꯡ ꯄꯥꯝꯕꯤꯅꯤꯅꯦ ꯏꯌꯥ ꯃꯁꯤ ꯈꯨꯠꯆꯤ ꯑꯀꯣꯟꯕꯁꯤ ꯁꯤꯔꯨꯕꯗꯒꯤ ꯃꯁꯤ ꯂꯥꯏꯒ ꯄꯥꯡꯈꯛ ꯑꯣꯏꯈ꯭ꯔꯦꯅꯤ ꯂꯥꯎ ꯅꯈꯨꯠꯇ ꯄꯥꯏꯔꯤꯕ ꯁꯤꯡꯖꯪ ꯑꯗꯨ ꯏꯄꯥꯗ ꯄꯤꯔꯨ ꯂꯥꯎ ꯆꯠꯄꯗꯤ ꯃꯄꯨꯡ ꯐꯥꯅ ꯍꯩꯇ꯭ꯔꯤꯕ ꯑꯉꯥꯡꯒ ꯄꯥꯡꯈꯛ ꯑꯣꯏꯔꯤꯕꯅꯤ ꯃꯍꯥꯛꯀꯤ ꯆꯍꯤ ꯂꯦꯡꯒꯥ ꯑꯁꯤ ꯑꯗꯨꯒ ꯀꯔꯤꯒꯤꯅꯣ ꯃꯍꯥꯛꯅ ꯑꯁꯨꯛ ꯃꯊꯧꯅ ꯂꯩꯔꯤꯕ ꯃꯔꯤꯡꯁꯦ ꯂꯩꯔꯤꯕ ꯃꯄꯥꯡꯒꯜ ꯀꯜꯂꯤꯕ ꯃꯍꯥꯛꯀꯤ ꯃꯄꯥꯡꯒꯜ ꯑꯁꯤ ꯀꯌꯥꯃꯨꯛ ꯌꯥꯝꯅ ꯀꯟꯒꯦ ꯍꯥꯏꯕꯁꯤ ꯑꯩ ꯆꯥꯡꯌꯦꯡ ꯑꯃꯠꯇꯗꯤ ꯇꯧꯕ ꯃꯊꯧ ꯇꯥꯏ ꯃꯉꯣꯟꯗ ꯈꯪꯍꯟꯕꯗꯤ ꯌꯥꯗꯦ ꯑꯩꯈꯣꯏꯒꯤ ꯄꯥꯕ ꯏꯃꯥꯅ ꯎꯔꯗꯤ ꯃꯁꯤꯕꯨ ꯀꯔꯤꯕꯨ ꯊꯣꯛꯂꯨꯔꯤꯒꯦꯕ ꯑꯉꯥꯡꯁꯦꯅꯗꯤ ꯍꯥꯏꯗꯅ ꯂꯨꯁꯤ ꯑꯃꯗꯤ ꯑꯩꯉꯣꯟꯗ ꯉꯥꯡ ꯁꯛꯄꯗꯤ ꯁꯣꯏꯗ꯭ꯔꯕꯅꯤ ꯇꯧꯔꯤꯕꯁꯤ ꯆꯥꯎꯔꯕ ꯍꯩꯅꯤꯡ ꯄꯥꯝꯕꯤ ꯑꯁꯤꯕꯨ ꯃꯁꯥꯒ ꯑꯁꯤꯕꯨ ꯃꯍꯥꯛꯅ ꯀꯥꯔꯒ ꯊꯥꯗꯔꯤꯕ꯭ꯔꯥ ꯈꯪꯗꯦꯅꯤ ꯃꯁꯥ ꯑꯁꯥꯡꯕꯁꯤ ꯃꯇꯣꯜꯗꯒꯤ ꯊꯥꯔꯝꯗ꯭ꯔꯕꯗꯤ ꯌꯨꯝ ꯑꯁꯤꯗ ꯅꯝꯁꯤꯟꯗꯅ ꯁꯣꯏꯗꯅꯃꯛꯀꯤ ꯐꯝꯗꯦꯛꯂꯝꯕ ꯌꯥꯔꯤꯕꯣꯅꯤ ꯏꯄꯥꯒꯤ ꯂꯥꯏꯉꯝ ꯅꯪꯕꯨ ꯏꯄꯥꯒꯤ ꯅꯥꯛꯇ ꯂꯥꯎꯅꯤ ꯏꯄꯥꯅ ꯀꯔꯤꯁꯨ ꯆꯩꯔꯣꯏ ꯐꯨꯔꯣꯏꯅꯤ ꯅꯍꯥꯛꯀꯤ ꯅꯈꯨꯠꯇ ꯄꯥꯏꯔꯤꯕ ꯁꯤꯡꯖꯪ ꯑꯗꯨ ꯏꯄꯥꯗ ꯁꯤꯟꯅꯔꯨ ꯂꯥꯎ ꯀꯤꯕꯨ ꯀꯤꯁꯜꯂꯛꯂꯦꯗ ꯏꯆꯥꯅꯤ ꯀꯥꯏꯗꯅ ꯇꯧꯔꯤꯕꯁꯤ ꯃꯣꯟꯊꯣꯡꯅ ꯋꯥꯌꯣꯡ ꯆꯥꯈꯤꯗ꯭ꯔꯤ ꯏꯁꯥ ꯁꯣꯔꯦꯟꯒꯨꯝꯂꯔꯦ ꯍꯥꯏꯕꯅꯤꯗ ꯃꯍꯥꯛꯀꯤ ꯃꯆꯥꯅꯤꯄꯥ ꯂꯥꯏꯉꯝꯗꯣ ꯅꯣꯛꯐꯦꯠ ꯇꯧꯔꯒ ꯆꯥꯎꯔꯕ ꯁꯥꯡꯂꯕ ꯃꯍꯥꯛꯀꯤ ꯃꯔꯦꯞꯇꯒꯤ ꯍꯦꯟꯅ ꯋꯥꯡꯂꯕ ꯁꯤꯡꯖꯪ ꯈꯣꯛ ꯑꯗꯨ ꯄꯥꯏꯔꯒ ꯃꯄꯥꯒꯤ ꯃꯅꯥꯛꯇ ꯆꯪꯁꯤꯜꯂꯛꯂꯝꯃꯤ ꯑꯗꯨꯒ ꯃꯄꯥꯗ ꯁꯦ ꯍꯥꯏꯕꯒꯤ ꯃꯇꯥꯒꯨꯝꯅ ꯁꯤꯡꯖꯪ ꯑꯗꯨ ꯃꯈꯨꯠꯇ ꯁꯤꯟꯅꯔꯔꯤ ꯇꯣꯂꯦꯟ ꯑꯣꯟꯊꯣꯛꯄꯅꯤꯗꯀꯣ ꯏꯕꯨꯡꯉꯣ ꯅꯪ ꯀꯅꯥꯗꯤ ꯇꯥꯛꯂꯝꯃꯤ ꯅꯍꯥꯛꯅ ꯑꯁꯨꯛ ꯆꯥꯎꯔꯕ ꯎꯖꯥꯎꯔꯦꯜ ꯑꯃ ꯌꯥꯜꯂꯤꯕꯁꯤ ꯅꯔꯣꯜ ꯁꯦꯡꯉꯨ ꯅꯄꯥꯡꯒꯜ ꯅꯊꯧꯅ ꯑꯗꯨꯛ ꯂꯩꯔꯒ ꯅꯍꯥꯛꯅ ꯍꯧꯖꯤꯛ ꯐꯥꯎꯕ ꯅꯔꯣꯜ ꯊꯣꯛꯇ꯭ꯔꯤꯕꯁꯤ ꯇꯧꯁꯤꯟꯅꯔꯤꯕ꯭ꯔꯥ ꯏꯄꯥꯗ ꯀꯔꯤꯒꯤ ꯃꯤꯅꯝꯂꯤꯕꯅꯣ ꯅꯪꯕꯨ ꯄꯣꯛꯄ ꯅꯄꯥꯅꯤꯅꯦ ꯑꯩꯁꯦ ꯅꯃꯥꯗ ꯍꯥꯏꯔꯝꯕ꯭ꯔꯥ ꯍꯥꯏꯕꯅꯤ ꯇꯧꯕꯇꯕꯨ ꯅꯃꯥꯗꯨꯁꯨ ꯍꯧꯖꯤꯛ ꯐꯥꯎꯕ ꯇꯨꯝꯍꯧꯔꯤꯕꯅꯤ ꯉꯔꯥꯡꯁꯨ ꯃꯍꯥꯛ ꯋꯥꯖꯔꯕꯅꯤꯅ ꯊꯦꯡꯂ ꯐꯥꯎꯕ ꯑꯩꯅ ꯁꯤꯜ ꯀꯌꯥ ꯇꯧꯍꯜꯂꯨꯕꯗꯒꯤ ꯊꯕꯛ ꯊꯧꯔꯝ ꯀꯌꯥ ꯂꯣꯏꯁꯤꯜꯍꯜꯂꯨꯕꯗꯒꯤ ꯑꯉꯥꯡ ꯃꯆꯥ ꯂꯥꯏꯉꯝ ꯑꯗꯣ ꯈꯤ ꯍꯥꯏꯗꯅ ꯅꯣꯛꯏ ꯇꯁꯦꯡꯅꯃꯛꯇꯤ ꯃꯍꯥꯛ ꯑꯁꯤ ꯃꯔꯣꯜ ꯂꯣꯟꯕ ꯉꯝꯂꯤꯕꯅꯤ ꯃꯔꯣꯜ ꯊꯣꯛꯂꯤꯕꯅꯤ ꯑꯗꯨꯕꯨ ꯅꯍꯥꯟ ꯃꯈꯩ ꯃꯃꯥ ꯃꯄꯥ ꯃꯈꯣꯏꯒꯤ ꯏꯃꯨꯡꯒꯤ ꯃꯤꯑꯣꯏꯁꯤꯡ ꯃꯔꯣꯜ ꯑꯁꯤ ꯂꯣꯟꯊꯣꯛꯇ꯭ꯔꯤꯕꯅꯤ ꯀꯔꯤꯒꯨꯝꯕ ꯃꯍꯥꯛꯅ ꯂꯣꯟ ꯊꯣꯛꯂꯒ ꯋꯥ ꯉꯥꯡꯂꯨꯕ ꯇꯥꯔꯕꯗꯤ ꯑꯉꯥꯡ ꯑꯄꯤꯛꯄꯒꯤ ꯃꯈꯣꯜ ꯊꯣꯛꯂꯛꯂꯕꯗꯤ ꯐꯠꯇꯕ ꯂꯥꯏ ꯑꯣꯏꯔꯕꯣꯏ ꯅꯤꯡꯗꯅ ꯄꯥꯈꯠꯈꯤꯅꯤ ꯍꯟꯗꯅ ꯍꯧꯖꯤꯛꯇꯗ
ꯃꯍꯥꯛꯀꯤ ꯃꯆꯥꯅꯨꯄꯥ ꯂꯥꯏꯉꯝ ꯑꯁꯤꯅ ꯃꯔꯣꯜ ꯂꯣꯜꯂꯔꯤ ꯕꯥꯕꯥ ꯑꯩ ꯀꯅꯥꯗꯁꯨ ꯍꯥꯏꯗꯤꯌꯦ ꯏꯃꯥꯗꯁꯨ ꯇꯥꯛꯂꯝꯗꯦ ꯏꯄꯨ ꯏꯕꯦꯟꯗꯁꯨ ꯍꯥꯏꯔꯝꯗꯦ ꯄꯥꯕꯗꯁꯨ ꯇꯥꯛꯂꯝꯗꯦ ꯏꯪꯒꯤꯠ ꯐꯥꯎꯕ ꯄꯤꯔꯝꯗꯦ ꯄꯥꯕ ꯑꯗꯨꯕꯨ ꯑꯁꯤꯒꯤ ꯍꯩꯅꯤꯡ ꯄꯥꯝꯕꯤꯁꯦ ꯃꯁꯤꯗ ꯂꯥꯏ ꯐꯠꯇꯕ ꯇꯣꯡꯉꯤ ꯃꯃꯥꯡꯒꯤ ꯃꯇꯝꯗ ꯑꯩꯒꯤ ꯏꯕꯦꯟꯁꯦ ꯑꯩꯒꯤ ꯏꯕꯣꯛ ꯊꯔꯤꯛ ꯊꯥꯁꯦ ꯃꯍꯥꯛꯅꯁꯨ ꯊꯧꯔꯤ ꯌꯥꯜꯂꯒ ꯁꯤꯒꯦ ꯍꯥꯏꯗꯅ ꯇꯧꯔꯝꯂꯤꯕꯗꯨꯗꯤ ꯄꯥꯕ ꯃꯗꯨꯒꯤ ꯑꯩꯅ ꯌꯥꯟꯊꯠꯄꯅꯤ ꯄꯥꯕ ꯑꯁꯨꯝꯅ ꯍꯦꯛ ꯍꯥꯏꯔꯛꯄꯒ ꯇꯣꯂꯦꯟ ꯑꯗꯣ ꯇꯨ ꯈꯪꯖꯤꯟ ꯆꯨꯡꯉꯤ ꯃꯍꯥꯛꯅ ꯑꯃꯨꯛ ꯍꯥꯏꯔꯛꯏ ꯀꯌꯥꯗ ꯉꯝꯂꯤꯕ ꯑꯉꯥꯡꯅꯣꯅꯤ ꯌꯦꯡꯉꯨꯅꯤ ꯃꯃꯥꯡꯒꯤ ꯃꯇꯝꯗ ꯑꯩꯈꯣꯏꯒꯤ ꯏꯃꯥꯅ ꯊꯧꯔꯤ ꯌꯥꯜꯂꯒ ꯁꯤꯒꯦ ꯇꯧꯔꯝꯕ ꯍꯩꯅꯤꯡ ꯄꯥꯝꯕꯤ ꯑꯗꯨꯗꯤ ꯑꯩꯅ ꯌꯥꯟꯈ꯭ꯔꯕꯅꯤ ꯁꯨꯝꯃꯤ ꯍꯩꯅꯤꯡ ꯄꯥꯝꯕꯤ ꯑꯁꯤꯒꯤ ꯃꯔꯥꯗꯒꯤ ꯃꯔꯣꯡ ꯑꯃꯁꯨ ꯂꯣꯡꯊꯣꯛꯂꯒ ꯍꯧꯔꯛꯄꯅꯤꯀꯣ ꯃꯁꯤꯗꯤ ꯐꯔꯦ ꯅꯍꯥꯛꯅ ꯍꯥꯏꯔꯤꯕꯗꯨ ꯆꯨꯝꯂꯩ ꯑꯗꯨ ꯃꯇꯨꯡꯗꯗꯤ ꯅꯍꯥꯛꯅ ꯊꯕꯛ ꯊꯧꯔꯝ ꯑꯃ ꯇꯧꯕ ꯃꯇꯝꯗ ꯅꯍꯥꯛꯀꯤ ꯄꯥꯕ ꯏꯃꯥꯗ ꯍꯥꯏꯔꯝꯗꯕ ꯌꯥꯗꯦꯀꯣ ꯑꯩꯈꯣꯏꯗ ꯍꯥꯏꯔꯝꯗꯕꯁꯨ ꯅꯍꯥꯛꯀꯤ ꯅꯕꯣꯛ ꯑꯃꯗꯤ ꯅꯍꯥꯛꯀꯤ ꯅꯄꯨꯗꯁꯨ ꯍꯥꯏꯔꯝꯒꯗꯕꯅꯤ ꯑꯩꯈꯣꯏꯅ ꯌꯥꯗꯕ ꯊꯕꯛ ꯈꯛ ꯇꯧꯕ ꯌꯥꯗꯦ ꯈꯪꯂꯕ꯭ꯔꯥ ꯈꯪꯂꯤ ꯄꯥꯕ ꯋꯥꯍꯩ ꯀꯌꯥꯁꯤ ꯍꯥꯏꯔꯒ ꯑꯉꯥꯡ ꯃꯆꯥ ꯑꯗꯣ ꯐꯟ ꯆꯣꯡꯂꯒ ꯏꯃꯨꯡꯗ ꯑꯃꯨꯛ ꯆꯪꯁꯤꯟꯈ꯭ꯔꯦ ꯇꯣꯂꯦꯟꯗꯤ ꯇꯁꯦꯡꯅꯃꯛ ꯍꯩꯅꯗꯕ ꯑꯃꯗꯤ ꯌꯥꯎꯔꯕꯅꯤ ꯃꯆꯥꯅꯨꯄꯥ ꯂꯥꯏꯉꯝꯒꯤ ꯃꯑꯣꯡ ꯃꯇꯧ ꯑꯁꯤ ꯁꯨꯝꯅ ꯌꯦꯡꯂꯨꯔꯕꯁꯨ ꯃꯆꯥꯗ ꯃꯆꯥ ꯃꯥꯜꯂꯤ ꯑꯗꯨꯒ ꯍꯦꯛ ꯈꯟꯖꯤꯜꯂꯨꯔꯕꯁꯨ ꯅꯥꯀꯜꯂꯝꯔꯣꯝꯗ ꯐꯠꯇꯕ ꯀꯁꯥ ꯁꯨꯔꯦꯅ ꯍꯥꯏꯕꯗꯨ ꯃꯥꯜꯂꯨꯔꯦ ꯃꯊ꯭ꯋꯥꯏ ꯃꯤꯔꯦꯜꯒ ꯆꯪꯂꯕ ꯖꯥꯠꯂ ꯍꯥꯏꯗꯨꯅ ꯍꯦꯛꯇꯃꯛ ꯊꯥꯖꯗꯕ ꯑꯃꯁꯨ ꯌꯧꯁꯤꯜꯂꯛꯂꯕ ꯈꯪꯗ꯭ꯔꯦꯗ ꯅꯣꯡꯗꯝꯕ ꯈꯣꯌꯨꯝ ꯂꯥꯏꯒꯤ ꯃꯇꯤꯛ ꯃꯊꯧꯅ ꯂꯩꯔꯕ ꯈꯨꯠꯆꯤ ꯑꯀꯣꯟꯕꯤ ꯍꯥꯏꯕꯁꯤ ꯆꯥꯁꯤꯗ ꯍꯦꯛ ꯊꯨꯂꯨꯕꯗꯒꯤ ꯃꯍꯥꯛꯅ ꯇꯧꯔꯛꯂꯤꯕꯁꯤ ꯅꯣꯡꯃꯒꯤ ꯑꯍꯣꯡꯕ ꯉꯥꯛꯇꯅꯤ ꯃꯄꯨ ꯃꯍꯥꯛꯀꯤ ꯅꯣꯡꯗꯝ ꯈꯣꯜ ꯑꯗꯨ ꯌꯦꯡꯕ ꯇꯥꯔꯦꯗꯅ ꯀꯥꯟꯅꯗꯦ ꯑꯩꯁꯨ ꯏꯆꯥꯅ ꯀꯛꯂꯝꯂꯤꯕ ꯎꯖꯥ ꯎꯔꯦꯜ ꯑꯁꯤ ꯃꯁꯤ ꯃꯀꯛ ꯀꯛꯂꯒ ꯁꯤꯡꯖꯥ ꯑꯣꯏꯅꯕ ꯁꯦꯝꯗꯕ ꯌꯥꯔꯦ ꯄꯥꯕ ꯏꯃꯥ ꯑꯗꯨ ꯍꯧꯒꯠꯂꯛꯂꯕꯗꯤ ꯁꯣꯏꯗꯅ ꯂꯥꯟ ꯇꯥꯕ ꯇꯥꯔꯦ ꯑꯁꯨꯝ ꯇꯧꯅ ꯇꯣꯂꯦꯟ ꯑꯌꯨꯛꯀꯤ ꯃꯇꯝ ꯑꯁꯤꯗ ꯃꯁꯥꯅ ꯀꯛꯂꯝꯕ ꯍꯩꯅꯤꯡ ꯄꯥꯝꯕꯤꯗꯨ ꯃꯀꯛ ꯍꯣꯔꯥꯏ ꯇꯧꯔꯒ ꯀꯛꯊꯠꯂꯝꯃꯤ ꯑꯗꯨꯒ ꯃꯐꯝ ꯆꯥꯅ ꯂꯣꯏꯁꯤꯜꯂꯔꯤ ꯃꯃꯥ ꯃꯄꯥꯗꯁꯨ ꯍꯥꯏꯔꯗꯤ ꯑꯗꯨꯕꯨ ꯊꯣꯏꯅ ꯁꯥꯎꯔꯨꯕ ꯇꯧꯗꯦ ꯃꯁꯨꯅ ꯇꯧꯔꯝꯕꯅꯤꯅ ꯂꯨꯁꯤꯁꯨ ꯃꯆꯥꯅꯤꯄꯥ ꯑꯁꯤ ꯃꯍꯥꯛꯁꯨ ꯂꯣꯏꯅꯕꯗ ꯑꯀꯤ ꯇꯨꯖꯨꯡꯕ ꯑꯃꯗꯤ ꯄꯣꯛꯂꯤꯕꯅꯤ ꯍꯩꯔꯤꯕꯅꯤ ꯁꯤꯡꯂꯤꯕꯅꯤ ꯍꯥꯏꯗꯨꯅ ꯃꯍꯥꯛꯀꯤ ꯃꯆꯥꯅꯤꯄꯥ ꯂꯥꯏꯉꯝ ꯑꯁꯤꯅ ꯇꯧꯔꯛꯂꯤꯕꯁꯤ ꯃꯍꯥꯛꯀꯤ ꯑꯣꯏꯕ ꯁꯥꯎꯒꯗꯕ ꯋꯥ ꯐꯥꯎꯕ ꯂꯨꯁꯤꯗꯤ ꯄꯟꯊꯔꯒ ꯄꯜꯂꯒ ꯋꯥ ꯉꯥꯡꯗ꯭ꯔꯕꯅꯤ ꯃꯆꯥꯅꯤꯄꯥ ꯂꯥꯏꯉꯝ ꯑꯁꯤꯅ ꯁꯥꯎꯒꯗ꯭ꯔ ꯈꯟꯕꯗ ꯃꯍꯥꯛ ꯋꯥ ꯐꯥꯎꯕ ꯃꯅꯤꯡ ꯇꯝꯅ ꯐꯣꯡꯗꯣꯛꯇ꯭ꯔꯕꯅꯤ ꯅꯨꯡꯊꯤꯜꯒꯤ ꯃꯇꯝꯗꯤ ꯑꯗꯨꯃꯛ ꯑꯣꯏꯁꯤꯜꯂꯛꯏ ꯅꯥꯀꯜ ꯑꯃꯔꯣꯝꯗꯅ ꯀꯝꯗꯧꯔꯤ ꯇꯣꯂꯦꯟꯒꯤ ꯃꯈꯨꯜ ꯃꯌꯨꯝ ꯇꯝꯅꯕꯨ ꯂꯥꯛꯂꯤꯕ ꯃꯍꯥꯛꯀꯤ ꯂꯋꯥꯏ ꯀꯣꯌꯦꯜ ꯊꯛꯇ ꯍꯤꯡꯆꯥꯕꯤꯕꯨ ꯇꯣꯡꯂꯤꯕ ꯆꯤꯡꯈꯩ ꯉꯥꯟꯕꯗꯨ ꯋꯥꯕꯗ ꯐꯦꯔꯦ ꯍꯥꯏꯔꯤ ꯉꯁꯥꯏꯗꯒꯤ ꯂꯦꯞꯄ ꯂꯩꯇꯅ ꯄꯥꯎꯈꯣꯡ ꯀꯌꯥ ꯆꯟꯗꯅ ꯂꯥꯛꯂꯤꯕꯅꯤ ꯆꯤꯡꯈꯩ ꯉꯥꯟꯕꯁꯨ ꯃꯍꯥꯛꯀꯤ ꯉꯝꯖꯕꯤ ꯊꯥꯗꯅ ꯄꯥꯎꯈꯣꯡ ꯃꯔꯤꯛ ꯁꯨꯝꯅ ꯑꯗꯨꯃꯛ ꯈꯨꯝꯃꯤ ꯑꯗꯨꯕꯨ ꯍꯧꯖꯤꯛꯇꯤ ꯃꯍꯥꯛꯀꯤ ꯃꯄꯥꯡꯒꯜ ꯃꯊꯧꯅ ꯄꯨꯝꯅꯃꯛꯇ ꯁꯨꯝꯖꯤꯟꯈ꯭ꯔꯕ ꯃꯥꯜꯂꯤ ꯃꯈꯣꯡ ꯑꯁꯤ ꯂꯦꯡꯉꯨ ꯍꯥꯏꯕ ꯌꯥꯗ꯭ꯔꯤ ꯍꯧꯖꯤꯛ ꯃꯍꯥꯛꯅ ꯌꯧꯔꯛꯂꯤꯕ ꯃꯐꯝ ꯑꯁꯤ ꯑꯇꯩ ꯃꯐꯝ ꯅꯠꯇꯦ ꯃꯃꯥꯡꯒꯤ ꯃꯇꯝꯗ ꯇꯣꯂꯦꯟ ꯍꯣꯏꯒꯤ ꯈꯨꯜꯗꯒꯤ ꯈꯔ ꯆꯠꯂꯒ ꯂꯩꯔꯝꯕ ꯍꯅꯨꯕꯤ ꯌꯨꯝꯐꯝ ꯍꯥꯏꯕꯗꯨ ꯃꯗꯨꯅꯤ ꯍꯅꯨꯕꯤ ꯌꯨꯝꯐꯝ ꯃꯄꯥ ꯑꯁꯤ ꯌꯧꯔꯛꯄꯒ ꯆꯤꯡꯈꯩ ꯉꯥꯟꯕꯁꯤꯅ ꯋꯥꯔꯦ ꯍꯥꯏꯗꯨꯅ ꯂꯩꯃꯥꯏꯗ ꯅꯦꯛ ꯂꯥꯎꯅ ꯍꯦꯛ ꯊꯝꯊꯈ꯭ꯔꯤ ꯍꯤꯡꯆꯥꯕꯤ ꯑꯗꯨꯗꯤ ꯃꯐꯝ ꯑꯁꯤꯗ ꯀꯨꯏꯅ ꯄꯟꯊꯔꯒ ꯂꯩꯅꯤꯡꯗ꯭ꯔꯕꯅꯤ ꯃꯍꯥꯛꯀꯤꯗꯤ ꯆꯥꯟꯅꯗ꯭ꯔꯕ ꯃꯐꯝ ꯑꯃ ꯍꯥꯏꯕꯗꯨ ꯑꯣꯏꯔꯤ ꯍꯅꯨꯕꯤ ꯌꯨꯝꯐꯝ ꯍꯥꯏꯕ ꯃꯐꯝ ꯑꯁꯤ ꯆꯤꯡꯈꯩ ꯉꯥꯟꯕꯒꯤ ꯃꯔꯦꯡ ꯃꯥꯅ ꯇꯣꯡꯂꯤꯕ ꯍꯤꯡꯆꯥꯕꯤ ꯑꯗꯨꯅ ꯆꯤꯡꯈꯩ ꯉꯥꯟꯕ ꯃꯐꯝ ꯑꯁꯤꯗꯒꯤ ꯈꯔ ꯊꯨꯅ ꯆꯠꯅꯕ ꯇꯧꯁꯤ ꯅꯠꯇ꯭ꯔꯕꯗꯤ ꯏꯁꯥꯁꯦ ꯀꯩꯅꯣꯝꯃ ꯇꯧꯁꯤꯜꯂꯛꯂꯤ ꯑꯩꯅ ꯍꯥꯏꯔꯤꯕꯁꯤ ꯇꯥꯗꯕ꯭ꯔꯣ ꯍꯧꯒꯠꯂꯣ ꯃꯐꯝ ꯑꯁꯤꯗ ꯅꯍꯥꯛ ꯌꯥꯏꯕꯤ ꯊꯋꯥꯏ ꯃꯥꯡꯕ ꯄꯥꯝꯕ꯭ꯔꯥ ꯅꯠꯇ꯭ꯔꯕꯗꯤ ꯑꯩꯅ ꯍꯥꯏꯔꯤꯕꯁꯤ ꯌꯥꯎ ꯆꯤꯡꯈꯩ ꯉꯥꯟꯕꯗꯨ ꯁꯣꯔ ꯆꯥꯎꯅ ꯍꯣꯒꯠꯂꯒ ꯑꯁꯨꯝꯅꯕꯨ ꯍꯥꯏꯔꯛꯂꯝꯃꯤ ꯑꯩ ꯌꯥꯝꯅ ꯋꯥꯔꯦ ꯅꯪꯒꯤ ꯍꯛꯂꯕ ꯑꯔꯨꯝꯕ ꯑꯗꯨꯅ ꯑꯩꯒꯤ ꯏꯔꯦꯡ ꯕꯥꯜ ꯑꯁꯤꯗ ꯃꯇꯝ ꯀꯨꯏꯅ ꯇꯣꯡꯉꯒ ꯂꯩꯔꯒ ꯑꯩꯉꯣꯟꯗ ꯏꯁꯤꯡ ꯃꯔꯤꯛ ꯑꯃ ꯐꯥꯎ ꯄꯤꯊꯛꯄ ꯉꯝꯗ꯭ꯔꯕꯗꯤ ꯅꯪ ꯑꯩ ꯀꯔꯝꯅ ꯆꯠꯄ ꯉꯝꯒꯅꯤ ꯄꯤꯔꯣ ꯑꯩꯒꯤ ꯆꯤꯟꯖꯥꯛ ꯄꯤꯔꯣ ꯑꯩ ꯁꯣꯏꯗꯅ ꯃꯐꯝ ꯑꯁꯤꯗꯒꯤ ꯊꯨꯅꯃꯛ ꯆꯠꯄ ꯉꯝꯖꯔꯒꯦ ꯏꯁꯤꯡ ꯈꯨꯌꯥ ꯑꯃꯇ ꯑꯣꯏꯔꯕꯁꯨ ꯑꯩꯉꯣꯟꯗ ꯄꯤꯊꯛꯄꯤꯌꯨ ꯍꯤꯡꯆꯥꯕꯤ ꯑꯗꯨ ꯎꯄꯥꯏ ꯂꯩꯇ꯭ꯔꯤ ꯑꯀꯣꯏꯕꯗ ꯁꯨꯝ ꯌꯦꯡꯂꯛꯄꯗ ꯈꯣꯡ ꯃꯆꯥ ꯑꯃꯈꯛ ꯏꯁꯤꯡ ꯂꯨꯅ ꯆꯦꯜꯂꯤꯕꯗꯨ ꯎꯔꯛꯂꯝꯃꯤ ꯃꯗꯨꯗꯒꯤ ꯍꯤꯡꯆꯥꯕꯤ ꯑꯗꯨꯅ ꯑꯥꯗ ꯂꯩꯔꯤꯕ ꯈꯣꯡ ꯑꯁꯤꯗꯒꯤ ꯏꯁꯤꯡ ꯑꯁꯤ ꯅꯍꯥꯛ ꯄꯥꯛꯊꯔꯒ ꯆꯤꯡꯂꯒ ꯊꯛꯂꯨꯔꯣ ꯑꯩ ꯃꯐꯝ ꯑꯁꯤꯗ ꯄꯣꯊꯥꯔꯝꯃꯒꯦ ꯆꯠꯂꯣ ꯃꯍꯥꯛꯀꯤ ꯃꯔꯦꯡ ꯕꯥꯜ ꯑꯗꯨꯗꯤ ꯍꯤꯡꯆꯥꯕꯤ ꯑꯗꯨ ꯐꯜ ꯂꯥꯎꯅ ꯆꯣꯡꯊꯈ꯭ꯔꯤ ꯃꯇꯥꯡ ꯇꯟꯖꯥ ꯑꯁꯤꯗ ꯆꯤꯡꯈꯩ ꯉꯥꯟꯕꯗꯨꯁꯨ ꯋꯥꯈꯜ ꯑꯃꯈꯛ ꯈꯪꯂꯥꯡ ꯂꯥꯛꯏ ꯃꯍꯥꯛꯁꯨ ꯄꯟꯊꯕ ꯇꯧꯗꯦ ꯃꯕꯨꯛ ꯑꯗꯨ ꯂꯥꯝꯕ ꯍꯦꯟꯃꯟꯈꯤꯕꯅ ꯄꯔꯞ ꯆꯪꯁꯤꯜꯂꯒ ꯈꯣꯡ ꯑꯗꯨꯗ ꯆꯦꯜꯂꯕ ꯂꯨꯔꯕ ꯏꯁꯤꯡ ꯑꯗꯨ ꯃꯌꯥ ꯑꯗꯨ ꯀꯥꯊꯣꯛꯂꯒ ꯃꯈꯨꯠ ꯑꯗꯨꯅ ꯌꯥꯔꯒ ꯀꯨꯔꯨ ꯍꯥꯏꯗꯨꯅ ꯆꯤꯡꯂꯒ ꯃꯄꯨꯛ ꯄꯦꯟꯅ ꯊꯛꯂꯝꯃꯤ
ꯃꯗꯨꯗꯒꯤ ꯃꯃꯥꯏ ꯂꯩꯊꯣꯔꯛꯄꯗ ꯍꯤꯡꯁꯥꯕꯤ ꯑꯗꯨ ꯃꯁꯥꯗꯨ ꯈꯝꯕꯤ ꯃꯩꯅ ꯄꯣꯛꯄꯒꯨꯝꯅ ꯃꯁꯤ ꯐꯨꯕꯥꯠꯂꯒ ꯂꯩꯔꯤꯕꯗꯨ ꯆꯤꯡꯈꯩ ꯉꯥꯟꯕꯒꯤ ꯃꯃꯤꯠꯇꯗꯤ ꯃꯌꯦꯛ ꯁꯦꯡꯅ ꯎꯔꯤ ꯃꯗꯨꯗꯒꯤ ꯍꯤꯡꯁꯥꯕꯤ ꯑꯗꯨꯅ ꯂꯥꯛꯂꯣ ꯑꯩ ꯌꯥꯝꯅ ꯋꯥꯔꯦ ꯃꯐꯝ ꯑꯁꯤ ꯊꯥꯗꯣꯛꯂꯝꯂꯒ ꯊꯨꯅ ꯆꯠꯈ꯭ꯔꯁꯤ ꯅꯠꯇ꯭ꯔꯕꯗꯤ ꯑꯩ ꯃꯐꯝ ꯑꯁꯤꯗ ꯀꯨꯏꯅ ꯂꯩꯕ ꯌꯥꯗ꯭ꯔꯦ ꯂꯥꯛꯂꯣ ꯑꯩꯕꯨ ꯑꯃꯨꯛꯇ ꯀꯟꯕꯤꯌꯨ ꯅꯪꯒꯤ ꯊꯋꯥꯏꯁꯨ ꯑꯩꯅ ꯂꯝꯂꯩꯃꯗꯒꯤ ꯀꯜꯂꯒ ꯂꯥꯛꯈꯤꯕ ꯅꯠꯇꯕ꯭ꯔꯥ ꯑꯩ ꯋꯥ ꯉꯥꯡꯕ ꯊꯣꯛꯇ꯭ꯔꯤ ꯑꯩꯕꯨ ꯑꯃꯨꯛꯇ ꯀꯟꯕꯤꯌꯨ ꯋꯥꯍꯩ ꯀꯌꯥꯁꯤ ꯍꯥꯏꯔꯒ ꯂꯥꯎ ꯈꯣꯡꯂꯤ ꯆꯤꯡꯈꯩ ꯉꯥꯟꯕꯅ ꯐꯔꯦ ꯃꯗꯨꯗꯤ ꯃꯍꯥꯛ ꯑꯁꯤ ꯑꯁꯦꯡꯕ ꯀꯅꯥꯅꯣ ꯀꯗꯥꯏꯗꯒꯤ ꯂꯥꯛꯄꯅꯣ ꯍꯥꯏꯕꯗꯨ ꯑꯩ ꯃꯨꯁꯤꯡꯅ ꯍꯪꯇꯣꯛꯂꯛꯏ ꯑꯗꯨꯗꯤ ꯍꯥꯏꯔꯣ ꯅꯪ ꯑꯁꯤ ꯀꯅꯥꯅꯣ ꯂꯝꯂꯦꯟ ꯀꯔꯤꯗꯒꯤ ꯂꯥꯛꯄꯅꯣ ꯅꯪꯅ ꯀꯔꯤꯒꯤꯅꯣ ꯇꯥꯏꯕꯪ ꯃꯤꯔꯝꯂꯦꯟ ꯑꯁꯤꯗ ꯑꯗꯨꯛ ꯌꯦꯠꯂꯤꯕꯁꯤ ꯑꯃꯥꯏꯕ ꯇꯣꯂꯦꯟꯒꯤ ꯃꯐꯝꯗꯁꯨ ꯅꯍꯥꯛꯅ ꯌꯦꯠꯈ꯭ꯔꯤꯕ ꯀꯔꯤꯒꯤꯅꯣ ꯑꯗꯨꯒ ꯑꯩꯈꯣꯏꯒꯤ ꯌꯨꯝꯗꯁꯨ ꯅꯍꯥꯛꯄꯨ ꯑꯃꯥꯏꯕ ꯇꯣꯂꯦꯟꯅ ꯊꯝꯂꯝꯂꯤꯕꯁꯤꯒꯤ ꯃꯔꯝ ꯀꯔꯤꯒꯤꯅꯣ ꯑꯩꯈꯣꯏꯕꯨ ꯋꯥꯔꯤ ꯍꯥꯏꯗꯨꯅ ꯅꯨꯡꯉꯥꯏꯅꯕꯒꯤꯗꯃꯛ ꯊꯝꯂꯝꯕ ꯃꯔꯝꯗꯤ ꯅꯠꯇꯦ ꯃꯗꯨꯒꯤ ꯃꯔꯨꯝꯗ ꯑꯔꯣꯠꯄ ꯑꯁꯦꯡꯕ ꯑꯃꯗꯤ ꯂꯩꯔꯤ ꯍꯥꯏꯔꯣ ꯅꯍꯥꯛ ꯑꯁꯤ ꯀꯅꯥꯅꯣ ꯅꯍꯥꯛ ꯑꯁꯤ ꯀꯅꯥꯅꯣ ꯇꯥꯛꯂꯕꯗꯤ ꯅꯪꯒꯤ ꯊꯋꯥꯏꯗꯨꯁꯨ ꯀꯟꯕꯤꯒꯦ ꯑꯗꯨꯒ ꯅꯪꯅ ꯍꯥꯏꯕ ꯑꯃꯥꯏꯕ ꯇꯣꯂꯦꯟꯒꯤ ꯃꯅꯥꯛꯇꯁꯨ ꯑꯩꯅ ꯊꯤꯟꯕꯤꯕ ꯁꯣꯏꯗꯅ ꯉꯝꯒꯅꯤ ꯍꯥꯏꯔꯣ ꯅꯍꯥꯛ ꯀꯅꯥꯅꯣ ꯍꯥꯏꯕꯗꯨ ꯃꯌꯦꯛ ꯁꯦꯡꯅ ꯇꯥꯛꯎ ꯂꯥꯏꯔꯦꯝꯕꯤꯅ ꯑꯣꯜꯂꯕꯤ ꯍꯤꯡꯁꯥꯕꯤ ꯑꯗꯣ ꯍꯧꯖꯤꯛꯇꯤ ꯃꯍꯥꯛ ꯒꯇꯤ ꯂꯩꯁꯤꯜꯂꯛꯇ꯭ꯔꯤ ꯃꯍꯥꯛꯅꯗꯤ ꯐꯅ ꯀꯟꯅ ꯍꯥꯏꯖꯕꯅꯤ ꯆꯤꯡꯈꯩ ꯉꯥꯟꯕꯁꯤꯗ ꯃꯍꯥꯛꯄꯨ ꯑꯃꯨꯛꯇꯗꯤ ꯀꯟꯕꯤꯌꯨ ꯃꯍꯥꯛꯀꯤ ꯊꯋꯥꯏ ꯃꯤꯔꯦꯜꯁꯦ ꯀꯟꯕꯤꯔꯒ ꯃꯐꯝ ꯑꯁꯤꯗꯒꯤ ꯊꯥꯗꯣꯛꯂꯒ ꯆꯠꯈ꯭ꯔꯁꯤ ꯍꯥꯏꯗꯅ ꯂꯥꯏꯒꯤ ꯑꯣꯏꯕ ꯋꯥꯌꯦꯜ ꯑꯃ ꯂꯩꯕꯅꯅꯤ ꯍꯅꯨꯕꯤꯒꯤ ꯌꯨꯝꯐꯝ ꯑꯁꯤꯗ ꯃꯍꯥꯛꯅ ꯀꯨꯏꯅ ꯂꯩꯕ ꯌꯥꯗ꯭ꯔꯤꯕꯁꯤ ꯍꯅꯨꯕꯤꯒꯤ ꯌꯨꯝꯐꯝ ꯍꯥꯏꯕꯁꯤꯗ ꯂꯥꯏ ꯐꯠꯇꯕ ꯑꯃꯗ ꯀꯨꯏꯅ ꯂꯩꯊꯕ ꯌꯥꯕ ꯃꯐꯝ ꯑꯃꯗ ꯅꯠꯇꯦ ꯍꯅꯨꯕꯤ ꯑꯗꯨꯅ ꯍꯤꯡꯗꯨꯅ ꯂꯩꯔꯤꯉꯩ ꯃꯇꯝꯗ ꯃꯐꯝ ꯑꯁꯤꯗ ꯃꯍꯥꯛꯅ ꯌꯥꯛꯂꯕ ꯃꯤꯁꯩ ꯑꯃꯈꯛ ꯆꯩꯔꯝꯕꯅ ꯃꯔꯝ ꯑꯣꯏꯔꯒ ꯋꯥꯌꯦꯜ ꯑꯗꯨ ꯂꯩꯕꯅ ꯀꯨꯏꯅ ꯂꯩꯊꯕ ꯌꯥꯗ꯭ꯔꯤꯕꯅꯤ ꯂꯥꯏꯔꯦꯝꯕꯤꯅ ꯑꯣꯜꯂꯕꯤ ꯍꯤꯡꯁꯥꯕꯤ ꯑꯗꯨꯅ ꯑꯁꯨꯝꯅ ꯆꯤꯡꯈꯩ ꯉꯥꯟꯕꯗ ꯌꯦꯡꯂꯒ ꯃꯍꯥꯛꯀꯤ ꯑꯁꯦꯡꯕ ꯃꯔꯤ ꯃꯈꯣꯡ ꯑꯗꯨ ꯍꯥꯏꯔꯛꯂꯝꯃꯤ ꯑꯩ ꯍꯧꯖꯤꯛꯇꯤ ꯑꯁꯦꯡꯕꯗꯣ ꯍꯥꯏꯔꯒꯦ ꯅꯍꯥꯛꯀꯤ ꯅꯐꯝꯗ ꯑꯃꯥꯏꯕ ꯇꯣꯂꯦꯟꯒꯤ ꯃꯐꯝꯗ ꯐꯥꯎꯕ ꯑꯩ ꯑꯁꯦꯡꯕꯁꯦ ꯍꯥꯏꯗꯣꯛꯈꯤꯗ꯭ꯔꯕꯅꯤ ꯑꯗꯨꯕꯨ ꯑꯩ ꯑꯁꯤ ꯃꯥꯡꯈꯤꯗꯅꯕꯒꯤꯗꯃꯛꯇ ꯑꯩꯒꯤ ꯑꯔꯣꯏꯕ ꯍꯥꯏꯕꯗꯨ ꯑꯣꯏꯈꯤꯗꯅꯕꯒꯤꯗꯃꯛꯇ ꯑꯩꯒꯤ ꯑꯁꯦꯡꯕ ꯄꯨꯝꯕꯗꯨ ꯅꯉꯣꯟꯗ ꯍꯥꯏꯔꯒꯦ ꯑꯩ ꯑꯁꯤ ꯑꯃꯥꯏꯕ ꯇꯣꯂꯦꯟꯅ ꯃꯥꯂꯦꯝ ꯇꯥꯏꯕꯪꯄꯥꯜ ꯑꯁꯤꯕꯨ ꯃꯊꯛ ꯃꯈꯥꯗ ꯑꯣꯟꯈꯤꯕ ꯃꯇꯝ ꯑꯗꯨꯗ ꯑꯩ ꯇꯥꯏꯕꯪ ꯃꯤꯔꯝꯂꯦꯟ ꯑꯁꯤꯗ ꯁꯥꯊꯣꯛꯂꯛꯈꯤꯕꯅꯤ ꯑꯩꯒꯤ ꯑꯁꯦꯡꯕ ꯏꯔꯝꯈꯩ ꯑꯩꯒꯤ ꯑꯁꯦꯡꯕ ꯏꯔꯝꯗꯝꯗꯤ ꯂꯥꯏꯅꯤꯡꯊꯧ ꯁꯣꯔꯥꯔꯦꯟꯒꯤ ꯃꯅꯥꯛꯇ ꯃꯍꯥꯛꯀꯤ ꯇꯥꯂꯣꯏꯁꯤꯡꯗ ꯆꯪꯖꯒꯦ ꯍꯥꯏꯗꯅ ꯑꯩꯅ ꯏꯈꯣꯡꯅ ꯊꯣꯡꯅ ꯀꯣꯛ ꯅꯣꯟꯖꯅ ꯆꯪꯖꯈꯤꯕꯅꯤ ꯑꯗꯨꯕꯨ ꯂꯥꯏꯅꯤꯡꯊꯧ ꯁꯣꯔꯥꯔꯦꯟ ꯃꯍꯥꯛꯅ ꯑꯩꯉꯣꯟꯗ ꯃꯇꯝ ꯑꯗꯨꯗ ꯍꯥꯏꯈꯤ ꯍꯦ ꯅꯨꯖꯥ ꯑꯣꯏꯕꯤ ꯑꯩꯒꯤ ꯇꯥꯂꯣꯏꯁꯤꯡꯗ ꯆꯟꯒꯦ ꯍꯥꯏꯗꯨꯅ ꯂꯥꯛꯂꯤꯕꯤ ꯅꯍꯥꯛ ꯅꯪꯒꯤ ꯑꯣꯏꯕ ꯁꯤꯂꯝ ꯁꯤꯟꯇꯥꯛ ꯑꯃ ꯑꯩꯅ ꯇꯥꯛꯂꯒꯅꯤ ꯅꯪꯅ ꯑꯩꯒꯤ ꯇꯥꯂꯣꯏꯁꯤꯡꯗ ꯆꯟꯒꯦ ꯍꯥꯏꯗꯨꯅ ꯂꯥꯛꯆꯔꯤꯕꯗꯣ ꯑꯩꯒꯤ ꯑꯣꯏꯒꯤ ꯂꯝꯗꯥꯡ ꯑꯣꯏꯒꯦ ꯍꯥꯏꯗꯨꯅ ꯂꯥꯛꯆꯔꯤꯕꯗꯣ ꯃꯗꯨꯃꯛꯇꯤ ꯑꯩꯅ ꯅꯍꯥꯛꯀꯤ ꯅꯅꯤꯡ ꯊꯨꯡꯕ ꯉꯝꯍꯜꯂꯔꯣꯏ ꯃꯇꯝ ꯇꯟꯖꯥ ꯑꯃ ꯂꯥꯛꯀꯅꯤ ꯃꯥꯂꯦꯝ ꯇꯥꯏꯕꯪꯄꯥꯜ ꯑꯁꯤ ꯃꯊꯛ ꯃꯈꯥꯗꯪ ꯑꯣꯜꯂꯛꯀꯅꯤ ꯃꯇꯝ ꯑꯗꯨꯗ ꯈꯣꯌꯨꯝ ꯂꯥꯏꯔꯝꯂꯦꯟꯗ ꯂꯩꯔꯤꯕ ꯃꯐꯝ ꯀꯌꯥ ꯑꯃꯁꯨ ꯃꯤꯔꯝꯂꯦꯟꯗ ꯁꯣꯏꯗꯅꯃꯛꯀꯤ ꯇꯤꯜꯂꯒꯅꯤ ꯃꯤꯔꯝꯂꯦꯟ ꯂꯥꯏꯔꯝꯂꯦꯟ ꯑꯅꯤꯃꯛꯁꯤ ꯇꯣꯠꯈꯥꯏꯅꯗꯅ ꯃꯐꯝ ꯃꯔꯥꯡ ꯈꯪꯗꯕ ꯍꯥꯏꯕꯗꯨ ꯃꯇꯝ ꯑꯗꯨꯗ ꯑꯣꯏꯔꯒꯅꯤ ꯃꯥꯏꯀꯩ ꯉꯥꯛꯄ ꯂꯥꯏꯒꯤ ꯂꯩꯐꯝꯁꯨ ꯍꯣꯡꯂꯒꯅꯤ ꯃꯇꯝ ꯑꯗꯨꯗ ꯅꯍꯥꯛꯁꯨ ꯃꯤꯔꯝꯂꯦꯟꯗ ꯂꯥꯏꯔꯦꯝꯕꯤ ꯑꯃ ꯑꯣꯏꯅ ꯁꯥꯐꯣꯡꯗꯨꯔꯣ ꯅꯍꯥꯛꯅ ꯇꯧꯅꯤꯡꯕ ꯅꯅꯤꯡ ꯇꯧꯕ ꯑꯣꯏꯌꯨ ꯅꯍꯥꯛꯀꯤ ꯅꯇꯤꯛ ꯅꯤꯌꯥꯏ ꯂꯩꯕ ꯑꯣꯏꯌꯨ ꯃꯇꯝ ꯑꯗꯨꯗ ꯅꯍꯥꯛꯅꯁꯨ ꯁꯣꯏꯗꯅꯃꯛꯀꯤ ꯈꯪꯂꯛꯀꯅꯤ ꯃꯥꯂꯦꯝ ꯇꯥꯏꯕꯪꯄꯥꯜ ꯑꯁꯤꯗ ꯃꯤꯑꯣꯏꯂꯛꯇꯒꯤ ꯑꯊꯣꯏꯕ ꯈꯣꯌꯨꯝ ꯂꯥꯏꯅꯤꯡꯊꯧ ꯁꯅꯥꯃꯍꯤ ꯃꯍꯥꯛꯀꯤ ꯂꯪꯉꯣꯜ ꯂꯪꯗꯥꯏ ꯑꯣꯏꯅ ꯄꯣꯛ ꯃꯤꯑꯣꯏ ꯄꯣꯛ ꯑꯃꯥꯏꯕ ꯇꯣꯂꯦꯟ ꯀꯧꯕ ꯑꯃ ꯂꯩꯔꯝꯒꯅꯤ ꯃꯍꯥꯛꯀꯤ ꯇꯥꯂꯣꯏꯁꯤꯡꯗ ꯅꯍꯥꯛꯅ ꯆꯟꯕ ꯉꯝꯖꯔꯣ ꯁꯣꯔꯥꯔꯦꯟ ꯑꯩꯍꯥꯛꯀ ꯃꯍꯥꯛꯀ ꯈꯦꯟꯅꯕ ꯀꯔꯤ ꯑꯃꯠꯇ ꯂꯩꯇꯦ ꯃꯤꯑꯣꯏ ꯄꯣꯛꯅꯤ ꯍꯥꯏꯖꯕ ꯈꯛꯇꯅꯤ ꯂꯥꯏꯅꯤꯡꯊꯧ ꯁꯣꯔꯥꯔꯦꯟ ꯑꯩꯕꯨꯁꯨ ꯃꯍꯥꯛꯅ ꯇꯔꯥꯏꯅ ꯃꯥꯏꯊꯤꯕ ꯄꯤꯕ ꯉꯝꯒꯅꯤ ꯂꯥꯏꯅꯤꯡꯊꯧ ꯁꯅꯥꯃꯍꯤ ꯃꯍꯥꯛꯀꯤ ꯂꯪꯉꯣꯜ ꯂꯪꯗꯥꯏ ꯑꯣꯏꯔꯕ ꯃꯤꯑꯣꯏ ꯄꯣꯛꯅꯤ ꯃꯔꯝ ꯑꯗꯨꯅ ꯃꯇꯝ ꯑꯗꯨ ꯐꯥꯎꯗꯤ ꯅꯍꯥꯛ ꯉꯥꯏꯔꯒ ꯑꯩꯒꯤ ꯏꯀꯥꯏ ꯑꯁꯤꯗ ꯑꯩꯒꯤ ꯏꯅꯥꯏ ꯑꯣꯏꯗꯨꯅ ꯑꯩꯒꯤ ꯊꯧꯒꯜ ꯂꯥꯟꯗꯨ ꯆꯪꯗꯅ ꯂꯩꯖꯔꯣ ꯑꯁꯨꯝꯅ ꯁꯣꯔꯥꯔꯦꯟ ꯃꯍꯥꯛꯅ ꯑꯩꯉꯣꯟꯗ ꯌꯥꯊꯪ ꯄꯤꯕꯤꯔꯛꯄꯗꯒꯤ ꯃꯇꯝ ꯑꯗꯨ ꯋꯥꯅ ꯉꯥꯏꯔꯒ ꯂꯩꯖꯈꯤꯕꯅꯤ ꯑꯗꯨꯕꯨ ꯅꯣꯡꯃꯒꯤ ꯅꯨꯃꯤꯠꯇ ꯑꯩꯒꯤ ꯂꯥꯏꯕꯛ ꯐꯕ ꯑꯃꯅ ꯃꯥꯂꯦꯝ ꯇꯥꯏꯕꯪꯄꯥꯜ ꯊꯛꯈꯥꯁꯤ ꯑꯣꯜꯂꯛꯇꯨꯅ ꯑꯩ ꯑꯁꯤ ꯃꯤꯔꯝꯂꯦꯟ ꯑꯁꯤꯗ ꯌꯥꯀꯥꯏꯈꯤ ꯑꯩꯅ ꯍꯦꯛ ꯌꯥꯀꯥꯏꯔꯛꯄꯗ ꯑꯃꯥꯏꯕ ꯇꯣꯂꯦꯟ ꯍꯥꯏꯕꯗꯨ ꯀꯅꯥꯅꯣ ꯍꯥꯏꯗꯨꯅ ꯑꯩꯅ ꯊꯤꯗꯨꯅ ꯈꯣꯡꯒꯜ ꯂꯤꯗꯨꯅ ꯂꯥꯛꯈꯤꯕꯅꯤ ꯃꯃꯩ ꯊꯪꯗꯗꯤ ꯃꯍꯥꯛꯄꯨ ꯑꯩꯅ ꯐꯪꯖꯈꯤ ꯑꯩꯕꯨ ꯎꯅꯕ ꯐꯪꯖꯈꯤ ꯑꯗꯨꯕꯨ ꯃꯍꯥꯛꯇꯤ ꯑꯩꯅ ꯐꯅ ꯍꯥꯏꯖ ꯅꯣꯟꯖꯔꯕꯁꯨ ꯃꯍꯥꯛꯀꯤ ꯂꯣꯏꯅꯕꯤ ꯑꯣꯏꯔꯤꯕꯤ ꯂꯨꯁꯤꯗꯒꯤ ꯍꯦꯟꯅ ꯑꯇꯣꯞꯄ ꯃꯤꯌꯦꯟ ꯀꯥꯔꯟ ꯆꯟꯗꯕ ꯅꯨꯄꯥ ꯑꯃꯈꯛ ꯑꯣꯏꯔꯝꯈꯤ ꯃꯗꯨꯃꯛꯅ ꯑꯩ ꯒꯥꯇꯤ ꯂꯩꯇ꯭ꯔꯗꯨꯅ ꯃꯍꯥꯛꯀꯤ ꯃꯇꯨꯡ ꯏꯟꯅꯗꯨꯅ ꯃꯍꯥꯛꯀꯤ ꯃꯁꯥꯗ ꯀꯥꯏꯗꯣꯡꯗꯨꯅ ꯑꯗꯨꯃꯛ ꯂꯩꯈꯤꯕꯅꯤ ꯑꯗꯨꯕꯨ ꯍꯧꯖꯤꯛꯇꯤ ꯃꯍꯥꯛꯀꯤ ꯌꯥꯊꯪꯒꯤ ꯃꯇꯨꯡ ꯏꯟꯅ ꯅꯈꯣꯏꯒꯤ ꯅꯔꯝꯈꯩ ꯅꯈꯣꯏꯒꯤ ꯏꯪꯈꯣꯜꯗ ꯑꯩꯅ
Matam kuina sangna na ko'y awara pamen sindun layri. Adu hausik na hang na ay mateng pangkam tabra. Amay batulen gi manakta ay butin biyo. Ay amay batulen gi taloy sing da salan biyo. Ay gining jabas tungan biyo. Wahai kya si hai lairi imbi aduna singkai ngan bada hai serak lam adu singkai ngan ba lairi imbi hingsabi o labi sina sing do hai rak padigi mahak pantha batauri mafam asi koina pantharag laira badi soi batari kan prap chang silaga mareng bala du de hingsabi do tongkhat hankri adu ga pantha bataudna khonglei thuna mafam adu de sin buila pui tauraga hanubi yum phamadu lan thok tuna sakhirami Amai batolen gi maram khai mahaki maram dam mai kai adu tamda mafam marangi mahakti khangji jabanate mareng bana tong libi lairi min ol libi hingsa bi asina mafam adu tak libani lambi lam tak laga tu maksal libani